ꯐꯅ ꯉꯟꯅꯁꯨ ꯍꯧꯒꯠꯄꯅꯤ꯫ ꯉꯁꯥꯏꯗꯒꯤ ꯁꯨꯡꯂꯦꯞ ꯂꯦꯞꯇꯅ ꯍꯣꯠꯅꯔꯛꯄꯅꯤ ꯊꯕꯛꯁꯤꯡꯁꯦ꯫ ꯂꯣꯏꯕ ꯀꯧꯕ ꯅꯥꯏꯗꯦ꯫ ꯀꯅꯥꯒꯤ ꯑꯃꯨꯛ ꯇꯣꯏꯕ ꯋꯥꯏꯁꯤꯠ ꯂꯝ ꯁꯦꯡꯕ, ꯁꯨꯃꯥꯡ ꯋꯥꯏ ꯇꯩꯕ, ꯏꯔꯨ ꯃꯥꯏꯊꯖꯕ, ꯙꯨꯞ ꯊꯥꯎꯃꯩ ꯊꯥꯟꯕ꯫ ꯑꯁ, ꯏꯃꯨꯡꯒꯤ ꯀꯨꯞꯅꯣꯝꯁꯤꯡꯁꯦ ꯑꯣꯟꯊꯣꯛꯅ ꯌꯥꯝꯈ꯭ꯔꯦ ꯅꯨꯄꯤ ꯑꯩꯈꯣꯏꯅ ꯇꯧꯔꯤꯁꯦ꯫ ꯑꯁ, ꯆꯥꯛ ꯊꯣꯡꯕ ꯑꯃꯨꯛ ꯊꯦꯡꯈꯤꯗꯅ ꯇꯣꯛꯑꯔꯅꯦꯕ ꯉꯁꯤꯁꯦ꯫ ꯑꯌꯨꯛ ꯑꯉꯟꯕꯁꯤꯗ ꯏꯁꯩ ꯍꯧꯅ ꯈꯣꯡꯂꯛꯏꯁꯤꯕꯣ ꯑꯩꯈꯣꯏ ꯏꯃꯣꯕ ꯅꯠꯇ꯭ꯔꯅꯦ? ꯑꯩ ꯏꯃꯣꯕ! ꯏꯃꯣꯕ! ꯀꯩꯅꯣ ꯅꯪꯕꯨ ꯂꯥꯏꯔꯤꯛ ꯄꯥꯒꯦꯗꯤ ꯍꯥꯏꯗ꯭ꯔꯗꯅ ꯏꯁꯩꯗꯣ ꯑꯗꯨꯛ ꯀꯟꯅ ꯍꯧꯅ ꯈꯣꯡꯒꯠꯂꯛꯏꯗꯨꯕꯣ? ꯈꯔ ꯂꯩꯊꯧꯅꯦ꯫ ꯀꯀꯥ, ꯏꯁꯩ ꯍꯧꯅ ꯈꯣꯡꯂꯒ ꯂꯥꯏꯔꯤꯛ ꯄꯥꯕꯁꯤꯗꯤ ꯈꯨꯅꯨꯡꯉꯥꯏ ꯑꯃꯅꯦ꯫ ꯒ꯭ꯌꯥꯟꯒꯁꯦ ꯄꯣꯞ ꯄꯣꯞ ꯇꯥꯕꯖꯥꯠꯅꯦ꯫ ꯄꯔꯥꯒꯁꯦ ꯈꯨꯐꯥ ꯑꯃꯅꯦ꯫ ꯑꯣꯟꯊꯣꯛꯄꯒꯤ ꯑꯉꯥꯡꯅꯤꯗꯀꯣ ꯃꯁꯤ ꯑꯉꯥꯡꯁꯦ꯫ ꯃꯇꯣꯝꯗꯅꯦꯅ ꯈꯔ ꯂꯨꯅ ꯇꯧꯕꯁꯤꯗ ꯅꯥꯎ ꯆꯥꯎꯔꯤꯕꯅꯤ ꯃꯥ ꯇꯧꯔꯤꯁꯦ꯫ ꯑꯦ, ꯅꯪꯒꯤ ꯏꯁꯩꯗꯨꯕꯨ ꯈꯔ ꯂꯩꯊꯧ ꯍꯥꯏꯕꯅꯦꯃꯤ꯫ ꯑꯍꯧꯕ ꯈꯣꯟꯖꯦꯜꯗꯣ ꯇꯥꯔꯒ ꯅꯥꯒꯁꯦ ꯂꯣꯏ ꯄꯪꯗꯧꯔꯤꯅꯦ ꯏꯕꯨꯡꯉꯣ꯫ ꯀꯣꯛꯁꯤꯁꯨ ꯀꯥꯏꯗꯧꯔꯤꯅꯦ ꯅꯪꯕꯣ꯫ ꯀꯔꯤ ꯑꯉꯥꯡꯅꯣꯅꯦ ꯁꯤꯕꯣ? ꯅꯠꯇꯦ, ꯅꯈꯨꯔꯥꯗꯨꯅ ꯏꯁꯩꯗꯨ ꯈꯔ ꯂꯩꯊꯧ ꯍꯥꯏꯔꯗꯤ ꯀꯣꯛ ꯍꯦꯛ ꯂꯩꯊꯧꯗꯅ꯫ ꯑꯁꯨꯛ ꯌꯥꯝ ꯃꯅꯥ ꯀꯟꯕ ꯑꯉꯥꯡꯁꯤꯕꯨ ꯀꯔꯤ ꯑꯉꯥꯡꯅꯣ ꯋꯥꯅꯤ? ꯁꯦ, ꯁꯦ, ꯂꯦꯝꯕ, ꯅꯪꯒꯤ ꯆꯥꯒ ꯕ꯭ꯔꯦꯗꯀ ꯁꯤꯗ ꯂꯩꯔꯦꯁꯦ꯫ ꯌꯥꯅꯤ ꯏꯇꯩꯃ, ꯇꯦꯕꯜꯗ ꯑꯗꯨꯝ ꯊꯝꯕꯤꯔꯝꯃꯣ꯫ ꯑꯁ, ꯏꯁꯩꯒꯥꯁꯦ ꯈꯣꯡꯗ ꯈꯣꯡꯖꯔꯔꯣꯏꯗ, ꯃꯨꯠꯇ ꯃꯨꯠꯊꯠꯆꯔꯒꯦ꯫ ꯅꯣꯏꯗꯤꯅꯦ, ꯅꯨꯡꯉꯥꯏꯕ ꯏꯁꯩꯒꯥꯁꯦ ꯇꯥꯕ ꯍꯩꯔꯝꯃꯣꯏꯌꯦ꯫ ꯀꯗꯥꯏꯅꯣ ꯑꯩꯒꯤ ꯕ꯭ꯔꯦꯛꯐꯥꯁ? ꯁꯦ, ꯁꯦ, ꯅꯪꯒꯤꯅ ꯁꯤꯗ ꯂꯩꯔꯦꯁꯦ꯫ ꯁꯪꯒꯣꯝ, ꯌꯦꯔꯨꯝ, ꯂꯐꯣꯏ ꯂꯣꯏ ꯌꯥꯎꯔꯕꯅꯤ, ꯁꯤ ꯍꯥꯟꯅ ꯆꯥꯊꯣꯛꯑꯣ꯫ ꯑꯩꯈꯣꯏꯁꯨꯅꯦ ꯏꯕꯨꯡꯉꯣ, ꯅꯨꯡꯁꯤꯕ ꯏꯁꯩꯒꯤ ꯁꯨꯔ ꯇꯥꯕ ꯌꯥꯝ ꯍꯩꯕ ꯖꯥꯠꯅꯤ꯫ ꯑꯗꯨ ꯏꯃꯣꯕ, ꯏꯁꯩ ꯇꯥꯔꯤꯅꯦꯗꯅ ꯀꯟꯅ ꯂꯩꯈꯠꯇꯨꯅ ꯈꯣꯡꯉꯕꯗꯤ ꯅꯣꯏꯁ ꯄꯣꯂꯨꯁꯟ ꯊꯣꯛꯍꯟꯕꯗ ꯅꯠꯇꯅ ꯍꯛꯆꯥꯡꯒꯤ ꯀꯌꯥꯠꯁꯤꯡ, ꯃꯔꯨꯑꯣꯏꯅ ꯅꯥꯀꯣꯡ ꯑꯃꯗꯤ ꯕ꯭ꯔꯦꯟꯒꯤ ꯁꯔꯨꯛꯁꯤꯡꯗ ꯑꯃꯥꯡꯕ ꯀꯌꯥ ꯑꯃ ꯊꯣꯛꯍꯜꯂꯤꯕꯅꯤ꯫ ꯏꯃꯣꯕ, ꯁꯤꯅꯤ ꯅꯨꯡꯁꯤꯕ ꯏꯁꯩ, ꯇꯞꯅ ꯏꯪꯅ ꯈꯣꯡꯕ ꯃ꯭ꯌꯨꯖꯤꯛꯀꯤ ꯇꯥꯟꯊꯥꯁꯨꯅꯦ, ꯃꯤꯑꯣꯏꯕꯒꯤ ꯍꯛꯁꯦꯜꯗ ꯀꯥꯟꯅꯕ ꯌꯥꯝ ꯄꯤꯔꯤꯖꯥꯠꯅꯤ꯫ ꯃꯤꯑꯣꯏꯕꯒꯤ ꯄꯨꯛꯅꯤꯡ, ꯋꯥꯈꯜ ꯂꯩꯇꯥꯐꯝ ꯈꯪꯉꯛꯇ꯭ꯔꯕ ꯃꯇꯝꯗꯨꯗ ꯅꯨꯡꯁꯤꯕ ꯏꯁꯩꯒꯤ ꯁꯨꯔꯅ ꯑꯋꯥꯕ ꯀꯥꯎꯊꯣꯛꯍꯟꯕ ꯉꯝꯕꯗ ꯅꯠꯇꯅꯅꯦ, ꯃꯦꯟꯇꯦꯜ ꯍꯦꯜꯊ ꯑꯗꯒꯤ ꯐꯤꯖꯤꯀꯦꯜ ꯍꯦꯜꯊꯇꯅꯦ ꯀꯥꯟꯅꯕ ꯀꯌꯥ ꯑꯃꯁꯨ ꯄꯤꯀꯣ꯫ ꯑꯗꯨꯅ ꯃꯁꯤ ꯋꯥꯁꯤꯃ ꯇꯣꯛꯑꯁꯤ, ꯇꯣꯉꯥꯟ ꯊꯝꯃꯁꯤ꯫ ꯅꯪꯒꯤ ꯑꯔꯣꯏꯕ ꯁꯦꯃꯤꯁꯇꯔꯒꯤ ꯑꯦꯛꯖꯥꯝꯅ ꯀꯌꯥꯝ ꯋꯥꯠꯂꯤꯕ ꯍꯟꯗꯛꯀꯤꯁꯦ? ꯃꯊꯪ ꯊꯥꯗꯅꯦ ꯀꯀꯥ꯫ ꯀꯀꯥ, ꯍꯟꯗꯛꯇꯤꯅꯦ ꯑꯩ ꯄꯣꯖꯤꯁꯟ ꯂꯧꯕ ꯉꯝꯅꯕꯅꯦ ꯀꯟꯅ ꯍꯣꯠꯅꯗꯣꯏꯅꯦ꯫ ꯍꯥ? ꯑꯣ, ꯑꯗꯨꯅ ꯑꯣꯏꯔꯦꯅꯦ꯫ ꯏꯆꯥꯅ ꯂꯥꯏꯔꯤꯛ ꯄꯥꯕꯗ ꯏꯁꯩ ꯑꯗꯨꯛ ꯀꯟꯅ ꯂꯩꯈꯠꯇꯨꯅ ꯈꯣꯡꯉꯒ ꯄꯥꯔꯤꯗꯨꯗꯤ꯫ ꯁꯣꯏꯔꯔꯣꯏ, ꯏꯆꯥꯅ ꯐꯥꯔꯁ ꯇꯥꯕ ꯁꯣꯏꯔꯔꯣꯏ꯫ ꯉꯥꯏꯈꯣ, ꯅꯪꯕꯨ ꯀꯣꯂꯦꯖ ꯆꯠꯀꯗꯧꯕ ꯅꯠꯇ꯭ꯔꯣ? ꯆꯠꯇꯣꯏꯅꯦ, ꯏꯃꯥ꯫ ꯏꯃꯥ, ꯉꯁꯤꯗꯤꯅꯦ ꯀ꯭ꯂꯥꯁꯁꯨ ꯉꯟꯅ ꯂꯩ꯫ ꯆꯥꯛꯇꯨ ꯈꯔ ꯉꯟꯅ ꯊꯣꯡꯕꯤꯌꯨꯀꯣ꯫ ꯍꯣꯏꯅꯦ, ꯍꯣꯏꯅꯦ꯫ ꯑꯩꯁꯨ ꯉꯁꯤꯁꯦ ꯑꯣꯐꯤꯁ ꯉꯟꯅ ꯀꯥꯒꯗꯧꯕꯅꯦ꯫ ꯂꯦꯝꯕ꯫ ꯏꯇꯩꯃ꯫ ꯅꯪꯁꯨ ꯆꯠꯇꯣꯏ ꯅꯠꯇ꯭ꯔꯣ? ꯍꯣꯏ, ꯆꯠꯀꯅꯤ, ꯏꯇꯩꯃ꯫ ꯑꯩꯁꯨ ꯉꯁꯤꯗꯤ ꯂꯦꯕꯣꯔꯦꯇꯣꯔꯤꯗ ꯇꯧꯒꯗꯧꯕ ꯊꯕꯛꯇꯨ ꯌꯥꯝ ꯂꯩꯍꯧꯔꯤꯕꯅꯤ꯫ ꯑꯩꯈꯣꯏ ꯑꯣꯖꯥ ꯒꯥꯏꯗꯅꯁꯨ ꯈꯔ ꯉꯟꯅ ꯂꯥꯛꯑꯣꯅ ꯍꯥꯏꯔꯛꯄꯅꯤ ꯉꯁꯤꯁꯦ꯫ ꯐꯔꯦꯅꯦ, ꯐꯔꯦꯅꯦ꯫ ꯑꯗꯣ, ꯅꯣꯏ ꯅꯣꯏꯅ ꯂꯣꯏꯁꯤꯟꯒꯗꯧꯕ ꯊꯕꯛꯁꯤꯡꯗꯣ ꯂꯣꯏꯁꯤꯟꯖꯔꯣ, ꯂꯣꯏꯁꯤꯟꯖꯔꯣ꯫ ꯏꯇꯩꯃꯁꯨ ꯆꯥꯛ ꯊꯣꯡꯅꯅꯕ ꯇꯧꯔꯨꯔꯒꯦꯀꯣ꯫ ꯍꯣꯏ, ꯍꯣꯏ꯫ ꯌꯨꯝꯁꯤꯕꯨ ꯃꯤ ꯂꯩꯕꯤꯕ꯭ꯔꯣ? ꯃꯤ ꯂꯩꯕꯤꯕ꯭ꯔꯣ? ꯀꯩꯅꯣ, ꯀꯅꯥꯝꯇ ꯂꯩꯇꯕ ꯖꯥꯠꯂꯅꯦ? ꯋꯥ ꯑꯃꯇ ꯍꯪꯖꯒꯦ꯫ ꯀꯅꯥꯃꯠꯇ ꯂꯩꯕꯤꯗꯕ꯭ꯔꯣ? ꯀꯅꯥꯅꯣꯅꯦ ꯊꯕꯛ ꯆꯠꯂꯝꯗꯥꯏꯁꯤꯗ ꯑꯃꯨꯛ ꯂꯥꯛꯏꯁꯤꯕꯨ? ꯀꯅꯥ ꯑꯣꯏꯔꯕꯅꯣ? ꯀꯔꯤ ꯍꯪꯕꯤꯒꯗꯕꯅꯣ ꯏꯕꯨꯡꯉꯣ? ꯀꯅꯥ ꯎꯅꯕꯤꯒꯗꯕ? ꯄꯥꯕꯨꯡ, ꯌꯨꯝꯁꯤꯕꯨ ꯊꯕꯥ ꯈꯣꯏꯒꯤ ꯌꯨꯝ ꯑꯣꯏꯕꯤꯔꯕ꯭ꯔꯥ? ꯃꯥꯅꯤꯅꯦ ꯏꯕꯨꯡꯉꯣ꯫ ꯀꯔꯤ ꯍꯥꯏꯒꯗꯕꯅꯣ? ꯊꯕꯥꯗꯨꯕꯨ ꯍꯧꯖꯤꯛꯇ ꯂꯩꯔꯝꯕꯅꯤꯅꯦ꯫ ꯀꯗꯣꯝꯗ ꯑꯃꯨꯛ ꯆꯠꯊꯣꯛꯈ꯭ꯔꯕꯅꯣ ꯈꯪꯗꯦ꯫ ꯑꯩꯉꯣꯟꯗ ꯍꯦꯛꯇ ꯍꯥꯏꯔꯝꯕ ꯌꯥꯅꯤ꯫ ꯑꯩ ꯊꯕꯥꯒꯤ ꯃꯄꯥꯅꯤ ꯏꯕꯨꯡꯉꯣ꯫ ꯄꯥꯕꯨꯡ, ꯑꯩ ꯊꯕꯥꯒ ꯂꯥꯏꯔꯤꯛ ꯇꯝꯃꯤꯟꯅꯖꯕꯅꯦ꯫ ꯑꯣ꯫ ꯊꯕꯥꯗ ꯀꯔꯤꯅꯣꯃꯇ ꯍꯪꯒꯦꯅ ꯇꯧꯕꯅꯦ꯫ ꯌꯥꯔꯒꯗꯤ ꯃꯁꯥ ꯑꯃꯨꯛꯇ ꯎꯅꯖꯒꯦꯕ꯫ ꯃꯗꯨꯕꯨ ꯀꯗꯣꯝꯗ ꯂꯩꯈ꯭ꯔꯕꯅꯣꯅꯦ? ꯊꯕꯥ! ꯑꯣ, ꯊꯕꯥꯎ! ꯕꯕꯥ! ꯍꯩ, ꯅꯪꯕꯨ ꯀꯗꯣꯝꯗ ꯂꯩꯒꯦꯅꯦ? ꯅꯃꯥꯟꯅꯕ ꯂꯥꯛꯏꯅꯦ, ꯁꯤꯗ ꯂꯥꯛꯎꯅꯦ꯫ ꯕꯕꯥ, ꯀꯅꯥꯅꯣ ꯂꯥꯛꯏ ꯍꯥꯏꯕꯣ? ꯍꯩꯃꯥ, ꯏꯃꯣꯕꯥ, ꯅꯪ ꯑꯣꯏꯔꯦ? ꯑꯁ, ꯑꯩꯗꯤ ꯀꯅꯥ ꯀꯅꯥ ꯑꯣꯏꯔꯕꯣꯏ ꯈꯜꯂꯨꯔꯦ꯫ ꯂꯥꯛꯑꯣ, ꯐꯝꯁꯤ ꯂꯥꯛꯑꯣ ꯁꯤꯗ꯫ ꯌꯥꯅꯤꯌꯦ꯫ ꯏꯆꯥꯕꯨ ꯀꯔꯤ ꯂꯝꯗꯒꯤꯅꯣ? ꯏꯃꯥ ꯕꯕꯥꯒꯤ ꯃꯤꯡꯅ ꯀꯔꯤ ꯀꯧꯕ? ꯄꯥꯕꯨꯡ, ꯑꯩ ꯎꯔꯤꯄꯣꯛꯇꯒꯤꯅꯦ꯫ ꯁꯥꯏꯟꯇꯤꯐꯤꯛ ꯑꯣꯐꯤꯁꯥꯔ ꯃꯦꯝꯊꯣꯏꯒꯤ ꯃꯆꯥꯅꯨꯄꯥꯅꯦ꯫ ꯍꯥ? ꯕꯕꯥꯗꯤ ꯀꯨꯏꯔꯦ ꯂꯩꯈꯤꯗꯕ꯫ ꯐꯤꯖꯤꯛꯁꯀꯤ ꯑꯣꯖꯥ ꯑꯣꯏꯔꯝꯕ ꯆꯥꯎꯕ ꯍꯥꯏꯕꯗꯣ ꯑꯩꯕꯨ ꯄꯣꯛꯄ ꯏꯄꯥꯅꯦ꯫ ꯅꯪꯕꯨ ꯃꯦꯝꯊꯣꯏꯒꯤ ꯃꯆꯥꯅꯨꯄꯥ ꯑꯣꯏꯔꯦ? ꯃꯥꯅꯦ, ꯄꯥꯕꯨꯡ꯫ ꯃꯦꯝꯊꯣꯏꯗꯨ ꯑꯩꯒ ꯀ꯭ꯂꯥꯁ ꯑꯃꯠꯇꯗ ꯂꯥꯏꯔꯤꯛ ꯇꯝꯃꯤꯟꯅꯔꯛꯄꯅꯤꯅꯦ꯫ ꯑꯣ꯫ ꯑꯣꯖꯥ ꯆꯥꯎꯕꯗꯨꯁꯨ ꯑꯣꯟꯊꯣꯛꯅ ꯐꯈ꯭ꯔꯕꯅꯤ꯫ ꯄꯨꯟꯁꯤ ꯈꯔ ꯇꯦꯜꯂꯛꯄ ꯍꯥꯏꯕꯗꯨꯗ ꯇꯥꯔꯦ, ꯏꯕꯨꯡꯉꯣ꯫ ꯑꯗꯨ ꯅꯪꯗꯤ ꯍꯧꯖꯤꯛ ꯅꯃꯥ ꯅꯆꯥꯗ ꯂꯩꯔꯤꯕ꯭ꯔꯥ? ꯀꯅꯥ ꯀꯅꯥꯒ ꯂꯩꯃꯤꯟꯅꯔꯤꯕ? ꯄꯥꯕꯨꯡ, ꯏꯈꯨꯔꯥ ꯑꯃꯒ ꯑꯩꯒ ꯑꯩꯈꯣꯏ ꯑꯍꯨꯝ ꯄꯨꯟꯅ ꯂꯩꯃꯤꯟꯅꯔꯤꯌꯦ꯫ ꯑꯣ, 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 ꯑꯣ꯫ ꯑꯩꯈꯣꯏ ꯀꯀꯥꯁꯨ ꯐꯤꯖꯤꯛꯁ ꯗꯤꯄꯥꯔꯠꯃꯦꯟꯇ ꯍꯧꯖꯤꯛ ꯍꯧꯖꯤꯛ ꯑꯣꯔꯕꯤꯇꯦꯜ ꯚꯦꯔꯤꯑꯦꯁꯟ ꯑꯃꯗꯤ ꯀ꯭ꯂꯥꯏꯃꯦꯠ ꯆꯦꯟꯖ ꯑꯅꯤꯒꯤ ꯃꯔꯛꯇ ꯂꯩꯅꯔꯤꯕ ꯃꯔꯤꯁꯤꯡꯒꯤ ꯃꯔꯝꯗꯅꯦ ꯔꯤꯁꯥꯔꯆ ꯀꯟꯅ ꯇꯧꯔꯤꯌꯦ, ꯄꯥꯕꯨꯡ꯫ ꯍꯩ, ꯉꯥꯏꯈꯣꯅꯦꯍꯦ, ꯅꯪꯅ ꯍꯥꯏꯔꯤꯕ ꯔꯤꯁꯔꯆ ꯁ꯭ꯀꯣꯂꯔꯗꯨꯕꯨ ꯂꯦꯝꯕ ꯅꯠꯇ꯭ꯔꯅꯦ? ꯃꯥꯅꯦ ꯄꯥꯕꯨꯡ, ꯑꯩꯈꯣꯏ ꯀꯀꯥꯅꯦ꯫ ꯂꯦꯝꯕꯗꯤ ꯑꯩꯒꯤ ꯒꯥꯏꯗꯦꯟꯁ ꯃꯈꯥꯗ ꯔꯤꯁꯔꯆ ꯇꯧꯔꯤꯕꯅꯤꯅꯦ꯫ ꯌꯥꯝꯅ ꯐꯕ, ꯍꯣꯠꯅꯕ ꯀꯟꯕ ꯁ꯭ꯀꯣꯂꯔ ꯑꯃꯅꯤ ꯃꯥꯗꯤ꯫ ꯑꯩꯅꯁꯨ ꯌꯥꯝꯅ ꯑꯁꯥ ꯇꯧꯅ ꯊꯝꯂꯤꯕꯅꯤ꯫ ꯕꯕꯥ, ꯌꯨꯅꯤꯚꯔꯁꯤꯇꯤ ꯆꯠꯄ ꯊꯦꯡꯗ꯭ꯔꯤꯕ꯭ꯔꯕ? ꯄꯨꯡꯗꯤ 11 ꯇꯥꯈ꯭ꯔꯦꯕ꯫ ꯏꯍꯦ, ꯑꯩꯗꯤ ꯏꯕꯨꯡꯉꯣ ꯑꯁꯤ ꯑꯇꯩ ꯑꯇꯣꯞꯄ ꯑꯣꯏꯔꯝꯗꯕꯁꯤꯗ ꯋꯥꯔꯤ ꯉꯥꯏꯍꯥꯛ ꯁꯥꯗꯨꯅ ꯂꯩꯊꯣꯛꯂꯨꯔꯦꯗꯅ꯫ ꯏꯄꯥ ꯊꯦꯡꯉꯦ, ꯏꯄꯥ ꯆꯠꯂꯗꯕꯅꯤꯀꯣ꯫ ꯍꯣꯏ ꯕꯕꯥ꯫ ꯀꯔꯤ ꯀꯔꯤꯅꯣ ꯅꯈꯣꯏ ꯆꯥꯃꯤꯟ ꯊꯛꯃꯤꯟꯅꯗꯨꯅ ꯉꯥꯏꯍꯥꯛ ꯂꯩꯃꯤꯟꯅꯧꯀꯣ, ꯏꯕꯨꯡꯉꯣ꯫ ꯍꯣꯏ ꯄꯥꯕꯨꯡ꯫ ꯏꯄꯥ ꯆꯠꯂꯦ, ꯏꯄꯥ ꯆꯠꯂꯦ, ꯏꯄꯥ ꯆꯠꯂꯦ꯫ ꯊꯕꯥ, ꯑꯩꯗꯤ ꯅꯣꯏ ꯕꯕꯥꯁꯦ ꯑꯩꯈꯣꯏ ꯀꯀꯥꯒꯤ ꯒꯥꯏꯗꯅꯤ ꯍꯥꯏꯕꯁꯦ ꯉꯁꯤꯗ ꯈꯪꯉꯤ꯫ ꯏꯁ, ꯗꯗꯥ ꯂꯦꯝꯕꯗꯤ ꯑꯩꯈꯣꯏꯗ ꯉꯥꯏꯍꯥꯛ ꯂꯩꯇꯅ ꯂꯥꯛꯑꯦ꯫ ꯑꯗꯣ ꯑꯩꯁꯨ ꯅꯣꯏ ꯀꯀꯥꯅꯦꯗꯤ ꯍꯥꯟꯅ ꯈꯪꯉꯨꯗꯦꯕ꯫ ꯅꯪ ꯑꯩꯈꯣꯏꯗ ꯂꯥꯛꯏꯁꯤꯕꯨ ꯀꯩꯗꯧꯔꯒꯦ? ꯅꯪꯗꯤ ꯉꯔꯥꯡꯁꯨ ꯀꯣꯂꯦꯖ ꯀꯥꯔꯛꯇꯦ, ꯐꯣꯟ ꯇꯧꯕꯁꯨ ꯁꯨꯡꯄꯥꯏ ꯄꯥꯏꯔꯛꯇꯦ꯫ ꯑꯗꯨꯗꯗꯤ ꯀꯩꯗꯧꯔꯕꯖꯥꯠꯅꯣ ꯍꯥꯏꯅ ꯄꯥꯈꯠꯇꯅꯅꯦ ꯍꯪꯒꯦꯅ ꯂꯥꯛꯏꯅꯦ꯫ ꯑꯗꯣ ꯉꯁꯤꯁꯨ ꯅꯪ ꯆꯠꯂꯔꯣꯏ ꯍꯥꯏꯔꯤꯔꯣ? ꯑꯩꯒꯤꯗꯤ ꯏꯃꯥꯁꯨ ꯂꯩꯖꯗꯤꯌꯦ, ꯕꯕꯥ ꯏꯕꯥꯅꯤꯗꯪ ꯇꯔꯛ ꯇꯔꯛ ꯂꯩꯖꯕꯅꯤ꯫ ꯑꯗꯨꯅ ꯏꯃꯨꯡꯒꯤ ꯑꯆꯥꯏ ꯑꯔꯥꯛ ꯑꯃꯣꯠ ꯑꯀꯥꯏ ꯃꯌꯥꯝꯁꯦ ꯂꯣꯏꯁꯤꯟꯒꯦ ꯍꯥꯏꯗꯨꯅ ꯀꯣꯂꯦꯖꯀ ꯑꯃꯠꯇ ꯀꯥꯔꯛꯇ꯭ꯔꯕꯅꯤ꯫ ꯕꯕꯥꯅꯅꯦ, ꯊꯕꯛ ꯁꯨꯕꯤꯅꯕ, ꯑꯩꯒꯤ ꯏꯇꯦꯡ ꯄꯥꯡꯕꯤꯅꯕ ꯃꯤ ꯑꯃꯇꯪ ꯊꯝꯖꯦ ꯍꯥꯏꯕꯁꯨ ꯁꯨꯡꯌꯥ ꯍꯦꯛ ꯌꯥꯗꯦ꯫ ꯏꯁꯥꯒꯤ ꯏꯊꯧꯗꯤ ꯏꯁꯥꯅ ꯇꯧꯒꯗꯕꯅꯤ, ꯁꯤ ꯉꯥꯛꯇꯅꯦ ꯑꯩꯈꯣꯏ ꯕꯥꯅ ꯍꯥꯏꯔꯤꯁꯦ, ꯈꯪꯕ꯭ꯔꯥ? ꯑꯁ, ꯑꯩ ꯉꯁꯤꯁꯨ ꯆꯠꯂꯔꯣꯏꯗ꯫ ꯅꯪꯗꯤ ꯆꯠꯇꯣꯏ ꯅꯠꯇ꯭ꯔꯣ? ꯐꯔꯦꯅꯦ, ꯅꯪꯒꯤ ꯊꯕꯛ ꯂꯣꯏꯁꯤꯟꯕꯗꯣ ꯑꯩꯁꯨ ꯌꯥꯎꯕꯤꯔꯒꯦ꯫ ꯑꯩꯁꯨ ꯆꯠꯂꯔꯣꯏ꯫ ꯍꯌꯦꯡ ꯑꯣꯏꯅ ꯑꯩꯈꯣꯏ ꯑꯅꯤ ꯄꯨꯟꯅ ꯆꯠꯃꯤꯟꯅꯔꯁꯦꯕ꯫ ꯏꯁ, ꯑꯗꯨꯗꯤ ꯌꯥꯝ ꯐꯔꯦꯅ꯫ ꯂꯥꯛꯑꯣ, ꯑꯗꯨ ꯑꯣꯏꯔꯗꯤꯅꯦ, ꯑꯩꯒꯤ ꯁ꯭ꯇꯗꯤ ꯔꯨꯝꯗ ꯑꯣꯏꯅ ꯉꯥꯏꯍꯥꯛ ꯐꯝꯂꯨꯔꯁꯦꯕ꯫ ꯑꯩꯒꯤꯗꯤ ꯅꯣꯠꯕꯨꯛꯁꯨꯅꯦ, ꯁꯦꯝꯒꯠꯀꯗꯕ ꯌꯥꯝꯅ ꯋꯥꯠꯂꯤꯗ꯫ ꯗꯥꯏꯒ꯭ꯔꯥꯝꯁꯤꯡꯗꯣ ꯅꯪ ꯈꯔ ꯌꯦꯛꯄꯤꯔꯝꯒꯦꯔꯣꯕ? ꯅꯪꯗꯤ ꯌꯦꯛꯄꯁꯦ ꯌꯥꯝ ꯍꯩꯗꯥꯏꯅꯦ? ꯑꯩꯗꯤ ꯀꯌꯥ ꯍꯩꯇꯦꯕ꯫ ꯍꯣꯏꯅꯦ, ꯌꯦꯛꯄꯤꯔꯝꯒꯦ ꯂꯥꯛꯑꯣ꯫ ꯑꯩꯒꯤꯗꯤ ꯀꯨꯏꯔꯦ ꯅꯣꯠꯕꯨꯛ ꯁꯦꯝꯒꯠꯄ ꯂꯣꯏꯕ꯫ ꯑꯩꯈꯣꯏ ꯏꯃꯥꯅꯅꯦ, ꯑꯩ ꯀꯩꯗꯧꯔꯤ, ꯂꯥꯏꯔꯤꯛ ꯄꯥꯔꯤꯕ꯭ꯔꯥ ꯄꯥꯗꯕ꯭ꯔꯥ ꯀꯣꯏꯁꯦꯟ ꯁꯦꯟꯅꯕꯖꯥꯠꯅꯤ꯫ ꯑꯗꯨꯅ ꯅꯣꯠꯕꯨꯛꯁꯤꯡ ꯑꯗꯣ ꯃꯇꯝ ꯆꯥꯅ ꯁꯦꯝꯒꯠꯇꯕ ꯌꯥꯗꯕ꯫ ꯅꯪꯗꯤ ꯅꯨꯡꯉꯥꯏꯖꯔꯝꯅꯤꯀꯣ, ꯌꯦꯡꯁꯤꯟꯕꯤꯅꯕ, ꯁꯦꯟꯅꯕꯤꯅꯕ ꯏꯃꯥ ꯂꯩꯕꯅꯤꯅ꯫ ꯑꯩꯒꯤꯗꯤ ꯏꯃꯥ ꯂꯩꯖꯗꯕꯅꯤꯅ꯫ ꯊꯕꯥ꯫ ꯐꯔꯦꯁꯦ, ꯁꯤꯒꯤ ꯋꯥꯁꯦ ꯇꯣꯛꯂꯁꯦꯕ꯫ ꯑꯩ ꯇꯤꯚꯤ ꯊꯥꯔꯛꯀꯦ꯫ ꯇꯤꯚꯤ ꯌꯦꯡꯅ ꯌꯦꯡꯅꯅꯦ, ꯅꯣꯠꯕꯨꯛꯁꯤꯡꯗꯣ ꯁꯦꯝꯒꯠꯂꯁꯦꯕ꯫ ꯍꯣꯏꯅꯦ, ꯌꯥꯏꯅꯦ꯫ ꯑꯗꯣ, ꯁꯥꯏꯟꯁ ꯄ꯭ꯔꯣꯒ꯭ꯔꯥꯝ ꯑꯣꯏꯅ ꯌꯦꯡꯁꯤꯀꯣ꯫ ꯁꯥꯏꯟꯁ ꯆꯦꯅꯦꯜ ꯑꯣꯏꯅ ꯊꯥꯔꯛꯑꯣꯕ꯫ ꯍꯣꯏ, ꯍꯣꯏ꯫ How all planets sound in our solar system. ꯁꯤꯗ ꯎꯠꯂꯤꯕꯁꯤꯗꯤ ꯃꯤꯜꯀꯤ ꯋꯦ ꯒꯦꯂꯦꯛꯁꯤ, ꯁꯣꯂꯔ ꯁꯤꯁꯇꯦꯝꯅꯤꯅꯦ꯫ ꯌꯦꯡꯉꯨꯅꯦ꯫ ꯑꯍꯥꯡꯕ ꯑꯇꯤꯌꯥꯁꯤꯗ ꯃꯁꯤꯡ ꯊꯤꯉꯝꯗ꯭ꯔꯕ ꯊꯋꯥꯟꯃꯤꯆꯥꯛ ꯀꯌꯥ ꯀꯌꯥꯅ ꯇꯒꯨꯞ ꯇꯔꯦꯡꯅ ꯊꯣꯛꯂꯤꯕꯁꯤ ꯌꯦꯡꯉꯨꯅꯦ꯫ ꯊꯋꯥꯟꯃꯤꯆꯥꯛꯁꯤꯡꯒꯤ ꯃꯁꯤꯡ ꯑꯁꯦ ꯕꯤꯂꯤꯌꯟ 100ꯗꯒꯤꯅ 400ꯔꯣꯝ ꯑꯣꯏꯔꯝꯒꯅꯤ ꯍꯥꯏꯅ ꯁꯥꯏꯟꯇꯤꯁꯁꯤꯡꯅ ꯊꯥꯖꯅꯔꯤ꯫ ꯅꯨꯃꯤꯠ ꯑꯁꯤꯁꯨ ꯊꯋꯥꯟꯃꯤꯆꯥꯛ ꯑꯃꯅꯤꯀꯣ? ꯃꯥꯅꯦ꯫ ꯁꯦ, ꯅꯣꯠꯕꯨꯛ ꯁꯦꯝꯒꯠꯄꯁꯦ ꯑꯃꯨꯛꯇ ꯂꯣꯏꯁꯤꯟꯅꯕ ꯇꯧꯁꯤ꯫ ꯍꯣꯏ꯫ ꯑꯁ, ꯄꯨꯡꯁꯨ ꯊꯦꯡꯖꯤꯜꯂꯛꯂꯦꯅꯦ꯫ ꯑꯩ ꯆꯥ ꯂꯣꯜꯂꯨꯒꯦꯀꯣ꯫ ꯕꯕꯥ ꯍꯣꯏꯁꯨ ꯂꯥꯛꯄ ꯃꯇꯝ ꯑꯣꯏꯔꯛꯑꯅꯤꯕ꯫ ꯍꯥ? ꯑꯁ, ꯑꯗꯨꯗꯤ ꯑꯩ ꯆꯠꯂꯒꯦ꯫ ꯑꯦ, ꯀꯩꯒꯤꯅꯣ? ꯍꯣꯔꯦꯟ ꯅꯣꯏ ꯕꯕꯥꯅꯅꯦ, ꯍꯧꯖꯤꯛ ꯐꯥꯎꯕ ꯂꯩꯔꯝꯃꯤꯕꯗꯤ ꯀꯔꯤꯒꯤꯅꯣ ꯍꯥꯏꯅ ꯍꯪꯉꯕꯗꯤ, ꯑꯩꯗꯤ ꯀꯔꯤ ꯈꯨꯝꯗꯣꯏꯕ? ꯊꯕꯥꯅ ꯆꯠꯈꯤꯕ ꯌꯥꯔꯣꯏ ꯍꯥꯏꯗꯨꯅꯅꯦ, ꯐꯥꯗꯨꯅ ꯊꯝꯃꯤ ꯍꯦꯛꯇ ꯍꯥꯏꯌꯨ ꯀꯩꯗꯧꯔꯒꯦ? ꯑꯗꯨ ꯑꯣꯏꯔꯗꯤ ꯐꯔꯦꯗꯅ꯫ ꯍꯣꯏꯅꯦ, ꯑꯗꯨꯅꯕꯨ ꯐꯔꯦꯅꯦ꯫ ꯌꯥꯔꯦ, ꯌꯥꯔꯦ꯫ ꯒꯥꯔꯤꯁꯦ ꯏꯕꯨꯡꯉꯣ, ꯐꯤꯖꯤꯛꯁ ꯗꯤꯄꯥꯔꯠꯃꯦꯟ ꯃꯃꯥꯡ ꯁ꯭ꯋꯥꯏꯗ ꯍꯦꯛꯇ ꯈꯥꯝꯃꯁꯤꯀꯣ꯫ ꯑꯁ, ꯀꯨꯏꯔꯦꯗ ꯌꯨꯅꯤꯚꯔꯁꯤꯇꯤꯗꯒ ꯂꯥꯛꯇꯕꯁꯦ꯫ ꯌꯥꯏꯈꯣꯝꯕꯗꯨꯁꯨ ꯎꯅꯈꯤꯗꯕ, ꯄꯥꯎ ꯐꯥꯎꯅꯈꯤꯗꯕ ꯌꯥꯝ ꯀꯨꯏꯔꯦ꯫ ꯃꯥꯒꯤ ꯀꯥꯗꯨꯕꯨ ꯀꯗꯣꯝꯗꯅꯣꯅꯦ? ꯅꯦꯝ ꯄ꯭ꯂꯦꯠ ꯊꯦꯠꯂꯤꯕꯁꯤꯡ ꯑꯁꯤ ꯌꯦꯡꯉ ꯌꯦꯡꯉꯒ ꯊꯤꯕ ꯍꯥꯏꯗꯨꯅꯤ꯫ ꯁꯤꯗ ꯂꯩꯔꯦꯅꯦ ꯃꯥꯒꯤ ꯀꯥꯗꯤ꯫ ꯑꯩ ꯍꯦꯛꯇ ꯆꯪꯉꯨꯔꯒꯦ꯫ ꯑꯝꯇ ꯆꯪꯖꯔꯛꯀꯦ, ꯁꯥꯔ꯫ ꯍꯩꯃꯥ, ꯃꯦꯝ ꯊꯣꯏ ꯅꯠꯇ꯭ꯔꯣ? ꯃꯥꯅꯦ꯫ ꯍꯦꯛꯇ ꯆꯪꯂꯛꯑꯣ꯫ ꯑꯩꯗꯤ ꯎꯗꯕ ꯀꯨꯏꯃꯟꯕꯗꯨꯗ ꯉꯥꯏꯍꯥꯛꯇꯪꯗꯤ ꯁꯛꯄꯨ ꯈꯪꯂꯨꯗ꯭ꯔꯦ꯫ ꯅꯪ ꯁꯨꯃꯥꯏꯅ ꯂꯥꯛꯀꯅꯤ ꯀꯥꯏꯁꯦ ꯁꯨꯡꯊꯥ ꯊꯥꯖꯔꯨꯗꯦ꯫ ꯆꯤꯌꯥꯔꯗꯨꯗ ꯍꯦꯛꯇ ꯐꯝꯃꯣ꯫ ꯁꯥꯔ ꯈꯣꯏꯗꯤ ꯄ꯭ꯔꯣꯐꯦꯁꯥꯔ ꯑꯣꯏꯈ꯭ꯔꯕꯅꯤꯅ ꯑꯩꯈꯣꯏꯒꯁꯦ ꯀꯗꯥꯏꯗꯒꯤ ꯅꯤꯡꯁꯤꯡꯕꯤꯔꯅꯤ? ꯅꯣꯡꯃꯇꯁꯨ ꯊꯤꯕꯤꯔꯛꯇ꯭ꯔꯦ, ꯅꯣꯡꯃꯇꯁꯨ ꯀꯔꯝ ꯇꯧꯔꯤ ꯍꯪꯕꯤꯔꯛꯇꯦ꯫ ꯃꯤ ꯃꯆꯥꯗꯤ ꯄꯣꯡꯈ꯭ꯔ ꯄꯣꯠꯅꯤ꯫ ꯍꯦꯔꯥ, ꯁꯥꯔꯒ ꯍꯥꯏꯅ ꯀꯧꯔꯛꯀꯅꯨꯗ꯫ ꯅꯪꯅ ꯑꯩꯉꯣꯟꯗ ꯁꯥꯔ ꯀꯧꯔꯛꯄꯗꯣ ꯑꯩ ꯇꯥꯕ ꯌꯥꯝ ꯍꯩꯅꯗꯦ꯫ ꯆꯨꯝꯅ ꯁꯨꯝ ꯍꯥꯟꯅꯒꯤ ꯍꯥꯟꯅ ꯃꯤꯡ ꯑꯗꯨꯝ ꯀꯧꯅꯁꯤ꯫ ꯅꯪꯒꯤ ꯍꯧꯅꯕꯤ ꯊꯥꯏꯅꯒꯤ ꯀꯣꯆꯤ ꯊꯥꯡꯕ ꯋꯥꯉꯥꯡꯗꯨꯃꯗꯤ ꯑꯗꯨꯝ ꯊꯥꯗꯣꯛꯂꯝꯗ꯭ꯔꯤꯅꯦꯀꯣ꯫ ꯍꯩꯅꯈꯤꯕ ꯋꯥꯉꯥꯡ, ꯐꯥꯈꯤꯕ ꯁꯨꯔ, ꯄꯥꯛ ꯍꯦꯛ ꯀꯥꯎꯊꯣꯛꯄ, ꯊꯥꯗꯣꯛꯄ ꯌꯥꯕ꯭ꯔꯣ? ꯑꯗꯣ ꯅꯪꯁꯨ ꯏꯟꯚꯥꯏꯔꯣꯟꯃꯦꯟ ꯗꯤꯄꯥꯔꯠꯃꯦꯟꯇ ꯁꯥꯏꯟꯇꯤꯐꯤꯛ ꯑꯣꯐꯤꯁꯥꯔ ꯑꯣꯏꯅ ꯂꯩꯔꯦ ꯍꯥꯏꯅ ꯇꯥꯏ꯫ ꯆꯨꯝꯃꯦ꯫ ꯑꯗꯣ ꯅꯪꯅ ꯉꯁꯤ ꯏꯊꯥ ꯊꯥꯖꯗꯅ ꯑꯩꯒꯤ ꯅꯥꯛꯇ ꯂꯥꯛꯄꯕꯨ ꯀꯔꯤ ꯃꯔꯝꯒꯤꯅꯣ? ꯀꯔꯤ ꯊꯕꯛ ꯂꯩꯔꯒꯦ? ꯏꯁ, ꯊꯕꯛ ꯂꯩꯇ꯭ꯔꯗꯤ ꯅꯪꯒꯤ ꯅꯥꯛꯇ ꯂꯥꯛꯄꯁꯤꯕꯨ ꯏꯌꯥꯝꯕ ꯌꯥꯗ꯭ꯔꯕꯣ? ꯌꯥꯗꯦ ꯍꯥꯏꯕ ꯅꯠꯇꯦꯗ꯫ ꯑꯁꯨꯛ ꯀꯨꯏꯕꯁꯤ ꯅꯣꯡꯃꯇ ꯅꯪ ꯑꯁꯨꯃꯥꯏꯅ ꯑꯩ ꯅꯥꯛꯇ ꯂꯥꯛꯇꯕꯅꯤꯅ, ꯉꯁꯤ ꯏꯈꯪ ꯈꯪꯍꯧꯗꯅ ꯂꯥꯛꯄꯁꯤꯗꯤ ꯃꯔꯝ ꯑꯃꯗꯤ ꯁꯣꯏꯗꯅ ꯂꯩꯔꯝꯒꯗꯕ ꯃꯥꯟꯕ꯫ ꯑꯗꯨꯅ ꯁꯨꯝ ꯍꯪꯕꯅꯤꯗ꯫ ꯑꯣ, ꯅꯪꯅ ꯑꯗꯨꯝ ꯆꯨꯝꯖꯔꯣ꯫ ꯑꯗꯣ, ꯑꯩ ꯅꯪꯒ ꯊꯕꯛ ꯑꯃ ꯇꯥꯟꯅꯒꯦ ꯍꯥꯏꯗꯨꯅ ꯂꯥꯛꯏꯅꯤ꯫ ꯀꯔꯤ ꯊꯕꯛꯅꯣ? ꯀꯔꯤ ꯇꯧꯁꯤ ꯍꯥꯏꯕꯅꯣ? ꯍꯦꯛꯇ ꯍꯥꯏꯌꯨꯅꯦ꯫ ꯍꯦꯔꯥ, ꯑꯩꯈꯣꯏ ꯗꯤꯄꯥꯔꯠꯃꯦꯟꯒ ꯅꯣꯏꯒꯤ ꯐꯤꯖꯤꯛꯁ ꯗꯤꯄꯥꯔꯠꯃꯦꯟꯒ ꯄꯨꯜꯂꯒ ꯅꯨꯃꯤꯠ ꯅꯤꯅꯤ ꯆꯨꯞꯅ ꯄꯥꯡꯊꯣꯛꯀꯗꯧꯕ ꯅꯦꯁꯅꯦꯜ ꯀꯟꯐꯔꯦꯟꯁ ꯑꯃ ꯁꯤꯜꯂꯦ ꯍꯥꯏꯗꯨꯅ ꯑꯩꯈꯣꯏꯒꯤ ꯗꯤꯔꯦꯛꯇꯔꯅ ꯍꯥꯏꯔꯛꯄ꯫ ꯑꯣ꯫ ꯑꯗꯨꯅ ꯅꯪꯒ ꯍꯦꯛꯇ ꯇꯥꯟꯅꯔꯨꯔꯒꯦ ꯍꯥꯏꯗꯅ ꯂꯥꯛꯏꯅꯤ꯫ ꯑꯗꯨ ꯀꯔꯤ ꯇꯣꯄꯤꯛꯇ ꯑꯣꯏꯅ ꯄꯥꯡꯊꯣꯛꯀꯗꯕ ꯀꯟꯐꯔꯦꯟꯁꯅꯣ? ꯍꯧꯖꯤꯛ ꯑꯣꯏꯔꯛꯏꯕ ꯀ꯭ꯂꯥꯏꯃꯦꯠ ꯆꯦꯟꯖ ꯑꯁꯤꯒ ꯑꯣꯔꯕꯤꯇꯦꯜ ꯚꯦꯔꯤꯑꯦꯁꯟ, ꯁꯣꯂꯥꯔ ꯁꯤꯁꯇꯦꯝ ꯑꯁꯤꯒ ꯂꯩꯅꯔꯤꯕ ꯃꯔꯤꯁꯤꯡ ꯑꯗꯨꯒꯤ ꯃꯔꯝꯗ ꯑꯣꯏꯅ ꯄꯥꯡꯊꯣꯛꯁꯤꯔꯥꯅ ꯍꯥꯏꯔꯤꯕ꯫ ꯑꯗꯨꯗꯤ ꯌꯥꯝꯅ ꯐꯕ ꯋꯥꯐꯝꯅꯤ ꯀꯩꯅꯣ꯫ ꯍꯧꯖꯤꯛ ꯍꯧꯖꯤꯛ ꯑꯣꯏꯔꯤꯕ ꯃꯥꯂꯦꯝ ꯑꯁꯤꯒꯤ ꯑꯏꯪ ꯑꯁꯥꯒꯤ ꯐꯤꯕꯝꯒ ꯌꯥꯝꯅ ꯅꯛꯅꯕ ꯃꯔꯤ ꯂꯩꯅꯩ꯫ ꯑꯩꯈꯣꯏ ꯃꯌꯥꯝ ꯄꯨꯟꯅ ꯇꯥꯟꯅꯔꯒ ꯃꯥꯏ ꯄꯥꯛꯅ ꯄꯥꯡꯊꯣꯛꯄ ꯉꯝꯅꯅꯕ ꯍꯣꯠꯅꯃꯤꯟꯅꯕ ꯇꯥꯔꯦꯗꯅ꯫ ꯃꯗꯨꯒꯤꯗꯃꯛꯇꯗꯤ ꯅꯪ ꯀꯔꯤꯃꯠꯇ ꯋꯥꯔꯨꯔꯅꯨ꯫ ꯅꯪꯅ ꯍꯥꯏꯔꯤꯕ ꯇꯣꯄꯤꯛꯇꯨꯗ ꯍꯧꯖꯤꯛ ꯍꯧꯖꯤꯛ ꯔꯤꯁꯥꯔꯆ ꯇꯧꯔꯤꯕ ꯑꯩꯒꯤ ꯔꯤꯁꯥꯔꯆ ꯁ꯭ꯀꯣꯂꯔ ꯑꯃꯁꯨ ꯂꯩꯌꯦ꯫ ꯉꯥꯏꯈꯣꯅꯦ, ꯅꯪꯅ ꯍꯥꯏꯔꯤꯗꯨꯕꯨ ꯑꯩꯈꯣꯏ ꯂꯦꯝꯕ ꯅꯠꯇ꯭ꯔꯣ? ꯃꯥꯕꯨ ꯂꯦꯞꯇ ꯂꯩꯈꯤꯕ꯭ꯔꯣ? ꯂꯩꯈꯤꯕꯅꯤ꯫ ꯍꯦꯛ ꯊꯪꯅꯕ ꯀꯥꯁꯤꯗꯅꯤ꯫ ꯌꯥꯅꯤ, ꯑꯩ ꯀꯧꯒꯦ꯫ ꯂꯦꯝꯕꯧ! ꯂꯦꯝꯕ! ꯁꯥꯔ꯫ ꯅꯪꯕꯨ ꯁꯤꯗ ꯑꯝꯇ ꯂꯥꯛꯑꯣꯅꯦ꯫ ꯐꯅꯤ, ꯁꯥꯔ꯫ ꯁꯥꯔ, ꯀꯔꯤ ꯇꯥꯛꯄꯤꯒꯗꯧꯕ? ꯍꯩꯃꯥ! ꯏꯇꯩꯃ! ꯏꯇꯩꯃꯗꯤ ꯁꯤꯗ ꯀꯔꯤ ꯇꯧꯕ ꯂꯥꯛꯏꯅꯣ ꯇꯧꯔꯤꯁꯤꯕꯣ? ꯊꯕꯛ ꯑꯃ ꯂꯥꯛꯑꯝꯕꯅꯦ꯫ ꯑꯩꯈꯣꯏ ꯗꯤꯄꯥꯔꯠꯃꯦꯟꯒ ꯅꯣꯏ ꯗꯤꯄꯥꯔꯠꯃꯦꯟꯒ ꯀꯣꯂꯥꯕꯣꯔꯦꯁꯟ ꯇꯧꯔꯒꯅꯦ, ꯀꯟꯐꯔꯦꯟꯁ ꯑꯃ ꯄꯥꯡꯊꯣꯛꯅꯅꯕ ꯇꯧꯔꯤꯌꯦ꯫ ꯑꯣ꯫ ꯑꯗꯨꯒꯤ ꯅꯣꯏ ꯁꯥꯔꯁꯦ ꯎꯅꯕ ꯂꯥꯛꯑꯝꯕꯅꯤ꯫ ꯑꯗꯨꯒꯤꯗꯤ ꯏꯇꯩꯃ ꯀꯔꯤꯝꯇ ꯋꯥꯔꯨꯔꯅꯨ꯫ ꯑꯗꯨꯗꯤ ꯑꯩꯈꯣꯏ ꯁꯥꯔꯒ ꯑꯗꯒꯤ ꯑꯩꯈꯣꯏ ꯔꯤꯁꯔꯆ ꯁ꯭ꯀꯣꯂꯔ ꯃꯌꯥꯝ ꯑꯃ ꯄꯨꯜꯂꯒ ꯏꯔꯥꯏ ꯂꯥꯏꯅ ꯄꯥꯡꯊꯣꯛꯄ ꯌꯥꯅꯤꯌꯦ꯫ ꯑꯗꯣ ꯃꯐꯝꯗꯤ ꯀꯗꯥꯏꯗ ꯇꯧꯒꯗꯧꯅꯣ? ꯇꯣꯄꯤꯛꯅ ꯀꯔꯤ ꯑꯣꯏꯒꯗꯕꯅꯣ, ꯏꯇꯩꯃ? ꯇꯣꯄꯤꯛꯀꯤꯗꯤ ꯅꯪꯅ ꯔꯤꯁꯥꯔꯆ ꯇꯧꯔꯤꯕ ꯑꯦꯔꯤꯌꯥꯗꯨꯅꯤꯗ꯫ ꯅꯪꯉꯣꯟꯗꯗꯤ ꯌꯥꯝ ꯂꯥꯏꯅ ꯊꯣꯛꯑꯅꯤ꯫ ꯑꯣ꯫ ꯑꯗꯨꯅ ꯅꯣꯏꯒꯤ ꯗꯤꯄꯥꯔꯠꯃꯦꯟꯒꯤ ꯀꯟꯐꯔꯦꯟꯁ ꯍꯣꯜꯁꯤꯗ ꯑꯣꯏꯅꯅꯦ ꯑꯗꯨꯝ ꯇꯧꯕꯅ ꯍꯦꯟꯅ ꯈꯨꯗꯣꯡ ꯆꯥꯒꯗꯧꯕ ꯃꯥꯜꯂꯤ꯫ ꯑꯗꯨꯗꯤ ꯌꯥꯝ ꯐꯔꯦ, ꯏꯇꯩꯃ꯫ ꯃꯐꯝ ꯁꯦꯝ ꯁꯥꯕ, ꯄ꯭ꯔꯣꯒ꯭ꯔꯥꯝ ꯁꯤꯟꯗꯣꯛ ꯁꯤꯟꯖꯤꯟ, ꯑꯗꯒꯤ ꯔꯤꯐ꯭ꯔꯦꯁꯃꯦꯟꯒꯤ ꯆꯥꯅ ꯊꯛꯅꯅꯕ ꯁꯤꯜ ꯂꯥꯡꯕ ꯑꯩꯈꯣꯏ ꯊꯣꯛꯄ ꯂꯣꯏ ꯁꯤꯜꯂꯒꯦ, ꯏꯇꯩꯃ꯫ ꯑꯗꯨꯗꯤ ꯍꯧꯖꯤꯛ ꯀꯔꯤꯁꯨ ꯋꯥꯅꯤꯡꯉꯥꯏ ꯂꯩꯇ꯭ꯔꯦꯅꯦꯀꯣ, ꯃꯦꯝꯊꯣꯏ꯫ ꯂꯦꯝꯕ꯫ ꯁꯥꯔ꯫ ꯆꯥꯔ, ꯀꯣꯐꯤꯔ, ꯒ꯭ꯔꯤꯟ ꯇꯤꯔ ꯀꯩꯅꯣꯃꯇꯪꯗꯤ ꯅꯣꯏ ꯅꯇꯩꯃꯁꯤ ꯄꯤꯊꯛꯈꯤꯁꯤꯗꯅ꯫ ꯑꯃꯇꯪꯗꯤ ꯁꯦꯝꯂꯛꯎꯗꯅ꯫ ꯍꯣꯏ, ꯁꯥꯔ꯫ ꯑꯩꯈꯣꯏ ꯂꯦꯕꯣꯔꯦꯇꯣꯔꯤꯗꯗꯤ ꯔꯤꯁꯔꯆ ꯋꯥꯔꯛ ꯇꯧꯕ ꯈꯛꯇ ꯅꯠꯇꯅ ꯆꯥꯅ ꯊꯛꯅꯕꯁꯨ ꯑꯃꯠꯇ ꯋꯥꯠꯇꯦ꯫ ꯑꯩꯈꯣꯏ ꯏꯇꯩꯃꯗꯤ ꯀꯣꯐꯤ ꯌꯥꯝ ꯄꯥꯝꯕꯅꯦ꯫ ꯀꯣꯐꯤ ꯍꯥꯎꯅ ꯁꯦꯝꯃꯛꯑꯒꯦ꯫ ꯑꯩꯈꯣꯏ ꯂꯦꯝꯕꯗꯤ ꯑꯩꯒꯤ ꯑꯄꯥꯝꯕ ꯌꯥꯝ ꯈꯪꯕꯅꯦ꯫ ꯑꯗꯣ ꯁꯥꯔ, ꯁꯥꯔꯒꯤꯗꯤ ꯀꯔꯤ ꯑꯣꯏꯅ ꯁꯦꯝꯖꯔꯛꯎꯒꯦ? ꯑꯗꯨꯗꯤ ꯑꯩꯁꯨ ꯉꯁꯤꯁꯤ ꯀꯣꯐꯤ ꯑꯣꯏꯅ ꯊꯛ ꯇꯥꯔꯦꯅꯦ꯫ ꯅꯍꯥꯟꯋꯥꯏ ꯀꯣꯂꯦꯖ ꯂꯥꯏꯐꯇ ꯊꯛꯈꯤꯕ ꯀꯣꯐꯤꯒꯤ ꯃꯍꯥꯎꯗꯨ ꯌꯧꯕ ꯉꯝꯕ꯭ꯔꯥ ꯌꯦꯡꯕ ꯇꯥꯔꯦꯅꯦ꯫ ꯐꯅꯤ ꯁꯥꯔ, ꯑꯩ ꯍꯦꯛꯇ ꯁꯦꯝꯖꯔꯒꯦ ꯁꯥꯔ꯫ ꯌꯥꯏꯈꯣꯝꯕ, ꯅꯪꯒꯤꯗꯤ ꯑꯉꯥꯡ ꯀꯌꯥꯅꯣ? ꯑꯩꯒꯤꯗꯤ ꯏꯆꯥꯅꯨꯄꯥ ꯑꯃꯈꯛꯇꯅꯤ꯫ ꯆꯥꯎꯔꯦ꯫ ꯄꯥꯈꯪ ꯐꯥꯔꯦ꯫ ꯀꯣꯂꯦꯖ ꯇꯝꯂꯤ꯫ ꯉꯥꯏꯈꯣꯅꯦꯍꯦ꯫ ꯑꯩ ꯉꯁꯥꯏꯗꯒꯤ ꯋꯥ ꯑꯃ ꯍꯥꯏꯒꯦ ꯍꯥꯏꯒꯦ ꯈꯜꯂꯒ ꯁꯨꯝ ꯍꯥꯏꯕ ꯀꯥꯎꯗꯨꯅ ꯂꯩꯔꯤꯅꯦ꯫ ꯀꯔꯤ ꯋꯥꯅꯣ? ꯀꯔꯤ ꯍꯥꯏꯒꯦ ꯍꯥꯏꯔꯤꯅꯣ? ꯅꯪꯒꯤ ꯅꯆꯥꯅꯨꯄꯥ ꯏꯃꯣꯕꯗꯣ, ꯑꯩꯒꯤ ꯑꯃꯠꯇ ꯄꯣꯛꯆꯕꯤ ꯏꯆꯥꯅꯨꯄꯤ ꯊꯕꯥꯒ ꯀꯣꯂꯦꯖ ꯑꯃꯠꯇꯗ ꯂꯥꯏꯔꯤꯛ ꯇꯝꯃꯤꯟꯅꯩ꯫ ꯏꯆꯥꯅꯨꯄꯤ ꯎꯅꯒꯅꯤ ꯍꯥꯏꯗꯨꯅ ꯑꯩꯈꯣꯏꯗ ꯂꯥꯛꯍꯧꯏꯅꯦ, ꯉꯁꯥꯏ ꯑꯩꯅ ꯌꯨꯅꯤꯚꯔꯁꯤꯇꯤ ꯂꯥꯛꯑꯝꯗꯥꯏꯗ꯫ ꯍꯩꯃꯥ, ꯀꯩꯅꯣ ꯍꯥꯏꯁꯤꯕꯣ? ꯌꯨꯝꯗꯒꯤꯗꯤ ꯍꯣꯕꯦ ꯍꯣꯕꯦ ꯀꯣꯂꯦꯖ ꯆꯠꯀꯅꯤ ꯍꯥꯏꯗꯨꯅ ꯆꯥꯛ ꯆꯥꯕꯣꯏ ꯆꯥꯗꯕꯣꯏ ꯆꯠꯈꯤꯕꯗꯨꯕꯣ? ꯂꯥꯛꯑꯣ, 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 ꯂꯥꯛꯑꯣ꯫ ꯉꯥꯏꯍꯥꯛ ꯋꯥꯔꯤ ꯁꯥꯔꯨꯔꯁꯤ꯫ ꯑꯗꯣ ꯅꯣꯏꯅ ꯀꯔꯤ ꯀꯔꯤꯅꯣ ꯑꯩꯉꯣꯟꯗ ꯍꯪꯅꯤ ꯍꯥꯏꯕꯗꯨꯁꯨ ꯍꯪꯉꯔꯣ ꯂꯥꯛꯑꯣꯅꯦ꯫ ꯑꯩꯅ ꯈꯪꯕ ꯑꯣꯏꯔꯒꯅ ꯄꯥꯎꯈꯨꯝ ꯂꯣꯏ ꯄꯤꯔꯒꯦ ꯂꯥꯛꯑꯣꯅꯦ꯫ ꯍꯣꯏ꯫ ꯑꯗꯣ ꯗꯗꯥ, ꯑꯩꯈꯣꯏꯅ ꯏꯅꯔꯖꯤꯒꯤ ꯁꯔꯨꯛ ꯑꯌꯥꯝꯕꯁꯦ ꯅꯨꯃꯤꯠꯇꯒꯤ ꯐꯪꯉꯤ꯫ ꯅꯨꯃꯤꯠꯅ ꯕꯥꯏꯑꯣꯂꯣꯖꯤꯀꯦꯜ ꯄ꯭ꯔꯣꯁꯦꯁ ꯑꯃꯗꯤ ꯐꯤꯖꯤꯀꯦꯜ ꯄ꯭ꯔꯣꯁꯦꯁ ꯈꯨꯗꯤꯡꯃꯛ ꯀꯟꯇ꯭ꯔꯣꯜ ꯇꯧꯔꯤꯕꯅꯤꯀꯣ꯫ ꯃꯥꯂꯦꯝ ꯑꯁꯤꯗ ꯅꯨꯡꯁꯥꯒꯤ ꯃꯉꯥꯜ, ꯍꯥꯏꯕꯗꯤ ꯃꯩꯁꯥ ꯑꯁꯦ ꯐꯪꯂꯝꯗꯕ ꯇꯥꯔꯕꯗꯤ ꯊꯋꯥꯏ ꯄꯥꯟꯕꯁꯤꯡꯁꯦ ꯂꯩꯔꯝꯂꯣꯏꯀꯣ꯫ ꯌꯥꯝ ꯆꯨꯝꯕ ꯋꯥꯅꯤ ꯊꯕꯥ ꯅꯪꯅ ꯍꯥꯏꯔꯤꯁꯦ꯫ ꯑꯗꯨꯅ ꯅꯨꯃꯤꯠ ꯑꯁꯤ ꯏꯄꯥ ꯏꯄꯨꯁꯤꯡꯅ ꯂꯥꯏꯅꯤ ꯍꯥꯏꯗꯨꯅ ꯄꯨꯖꯥ ꯇꯧꯅꯔꯝꯃꯤꯕꯅꯤ꯫ ꯁꯦ ꯌꯦꯡꯉꯣ, ꯁꯣꯂꯥꯔ ꯁꯤꯁꯇꯦꯝ ꯑꯁꯤꯒꯤ ꯃꯌꯥꯏ ꯊꯪꯕ ꯁꯔꯨꯛꯇ ꯅꯨꯃꯤꯠꯁꯤ ꯂꯩꯔꯤꯅꯤ꯫ ꯑꯗꯨꯒ ꯄ꯭ꯔꯤꯊꯤꯕꯤ ꯑꯃꯗꯤ ꯑꯇꯩ ꯑꯇꯣꯞꯄ ꯒ꯭ꯔꯍꯁꯤꯡꯁꯦ ꯃꯃꯤꯡ ꯑꯣꯏꯅ ꯄꯟ ꯇꯥꯔꯗꯤ ꯃꯔꯀꯔꯤ, ꯚꯦꯅꯁ, ꯃꯥꯔꯁ, ꯖꯨꯄꯤꯇꯔ, ꯑꯗꯒꯤ ꯁꯦꯇꯔꯟ, ꯑꯗꯒꯤ ꯌꯨꯔꯦꯅꯁ, ꯅꯦꯞꯆꯨꯟ ꯍꯥꯏꯔꯤꯕ ꯃꯈꯣꯏꯁꯤꯡꯁꯤꯅꯅꯦ, ꯅꯨꯃꯤꯠꯀꯤ ꯑꯀꯣꯏꯕꯗ ꯀꯣꯏꯅ ꯂꯩꯗꯨꯅ ꯂꯩ꯫ ꯑꯗꯨꯒ ꯑꯃꯨꯛ ꯑꯩꯈꯣꯏꯒꯤ ꯄ꯭ꯔꯤꯊꯤꯕꯤ ꯑꯁꯤꯅ ꯅꯨꯃꯤꯠꯀꯤ ꯑꯍꯨꯝꯁꯨꯕ ꯒ꯭ꯔꯍꯅꯤꯀꯣ꯫ ꯑꯣ, ꯀꯀꯥ, ꯅꯨꯃꯤꯠ ꯑꯁꯤ ꯀꯃꯥꯏ ꯇꯧꯗꯨꯅ ꯁꯦꯝꯈꯤꯕꯅꯣ? ꯑꯗꯨꯒ ꯀꯌꯥꯝ ꯂꯤꯔꯕꯒꯦ ꯍꯥꯏꯕꯗꯨꯁꯨ ꯈꯪꯖꯅꯤꯡꯉꯤ, ꯀꯀꯥ꯫ ꯃꯁꯤꯗꯤ ꯏꯃꯣꯕ, ꯅꯨꯃꯤꯠꯁꯤ ꯆꯥꯎꯔꯥꯛꯅ ꯆꯍꯤ ꯕꯤꯂꯤꯌꯟ 4.6 ꯂꯣꯝ ꯁꯨꯔꯦ ꯍꯥꯏꯗꯅ ꯊꯥꯖꯅꯔꯤ꯫ ꯑꯗꯨꯒ ꯁꯥꯏꯟꯇꯤꯁꯁꯤꯡꯒꯤ ꯃꯣꯠ ꯃꯇꯨꯡ ꯏꯟꯅꯗꯤ ꯅꯨꯃꯤꯠꯁꯤ ꯒ꯭ꯌꯥꯁ ꯑꯃꯗꯤ ꯎꯐꯨꯜ ꯋꯥꯏꯐꯨꯜꯁꯤꯡꯒꯤ ꯃꯄꯩꯁꯤꯡ, ꯁꯣꯂꯥꯔ ꯅꯦꯕꯨꯂꯥ ꯍꯥꯏꯔꯤꯕ ꯑꯁꯤꯗꯒꯤ ꯑꯣꯏꯈꯤꯕꯅꯤ ꯍꯥꯏꯗꯅ ꯍꯥꯏꯅꯔꯤ꯫ ꯑꯣ, ꯗꯗꯥ, ꯅꯨꯃꯤꯠꯀꯤ ꯂꯩꯃꯥꯏꯒꯤ ꯁꯔꯨꯛꯁꯤꯡ ꯑꯁꯤꯗꯤ ꯀꯃꯥꯏꯅ ꯇꯧꯕꯖꯥꯠꯅꯣ? ꯁꯣꯂꯥꯔ ꯁꯤꯁꯇꯦꯝ ꯑꯁꯤꯒꯤ ꯑꯄꯨꯟꯕ ꯃꯥꯁꯀꯤ ꯆꯥꯗ 99.8 ꯔꯣꯝꯗꯤ ꯅꯨꯃꯤꯠꯀꯤ ꯁꯔꯨꯛꯅꯤ꯫ ꯑꯗꯨꯅ ꯅꯨꯃꯤꯠꯀꯤ ꯑꯦꯠꯃꯣꯁꯐꯤꯌꯔ ꯑꯁꯦ ꯃꯁꯤ ꯁꯔꯨꯛ ꯑꯍꯨꯝ ꯊꯣꯛꯅ ꯈꯥꯏꯗꯣꯛꯏꯀꯣ꯫ ꯑꯣ, ꯑꯣ꯫ ꯑꯗꯨꯗꯤ ꯀꯔꯤ ꯀꯔꯤꯅꯣ, ꯀꯀꯥ? ꯃꯣꯏꯁꯤꯡꯗꯨꯗꯤ ꯐꯣꯇꯣꯁꯐꯤꯌꯔ, ꯑꯗꯒꯤ ꯀ꯭ꯔꯣꯃꯣꯁꯐꯤꯌꯔ ꯑꯃꯗꯤ ꯀꯣꯔꯣꯅꯥ ꯍꯥꯏꯕ ꯁꯔꯨꯛ ꯑꯍꯨꯝ ꯊꯣꯛꯅ ꯈꯥꯏꯗꯣꯛꯏ꯫ ꯁꯔꯨꯛ ꯑꯍꯨꯝ ꯊꯣꯛꯅ ꯂꯩꯀꯣ꯫ ꯑꯗ ꯑꯩꯈꯣꯏꯅ ꯎꯔꯤꯕ ꯅꯨꯃꯤꯠꯀꯤ ꯁꯔꯨꯁꯦ, ꯁꯤꯅ ꯐꯣꯇꯣꯁꯐꯤꯌꯔ ꯍꯥꯏꯕ ꯃꯅꯨꯡ ꯏꯊꯪ ꯊꯪꯕ ꯁꯔꯨ ꯑꯁꯤꯅꯤ꯫ ꯑꯣ, ꯀ꯭ꯔꯣꯃꯣꯁꯐꯤꯌꯔ ꯑꯃꯗꯤ ꯀꯣꯔꯣꯅꯥꯒꯤ ꯁꯔꯨꯛꯁꯤꯡ ꯑꯁꯤꯅ ꯀꯃꯥꯏꯅ ꯇꯧꯕꯖꯥꯠꯅꯣꯗ? ꯃꯁꯤꯅ ꯁꯨꯝ ꯇꯧꯕꯅꯤ, ꯊꯕꯥ꯫ ꯐꯣꯇꯣꯁꯐꯤꯌꯔ ꯑꯃꯗꯤ ꯀꯣꯔꯣꯅꯥ ꯑꯅꯤꯃꯛꯀꯤ ꯃꯔꯛꯀꯤ ꯁꯔꯨꯛ ꯑꯁꯤꯕꯨꯅꯤ ꯑꯩꯈꯣꯏꯅ ꯀ꯭ꯔꯣꯃꯣꯁꯐꯤꯌꯔ ꯍꯥꯏꯔꯤꯕꯁꯤꯅ꯫ ꯑꯗꯨꯒ ꯐꯣꯇꯣꯁꯐꯤꯌꯔꯒꯤ ꯁꯔꯨꯛꯇꯒꯤꯁꯨ ꯁꯥꯕ ꯌꯥꯝ ꯍꯦꯜꯂꯤꯀꯣ ꯃꯥꯗꯤ꯫ ꯑꯗꯨꯒ ꯃꯄꯥꯜ ꯏꯊꯪ ꯊꯪꯕ ꯁꯔꯨꯛ, ꯈ꯭ꯋꯥꯏꯗꯒꯤꯁꯨ ꯍꯦꯟꯅ ꯁꯥꯕ ꯃꯐꯝ ꯑꯁꯤꯕꯨꯅ ꯀꯣꯔꯣꯅꯥ ꯍꯥꯏꯔꯤꯕꯁꯤꯅꯤ꯫ ꯑꯣ꯫ ꯀꯀꯥ, ꯅꯨꯃꯤꯠꯀꯤ ꯁꯔꯐꯦꯁ ꯇꯦꯝꯄꯔꯦꯆꯔ ꯑꯁꯤ ꯀꯌꯥꯃꯨꯛ ꯑꯣꯏꯕꯒꯦ? ꯅꯨꯃꯤꯠꯀꯤ ꯁꯔꯐꯦꯁ ꯇꯦꯝꯄꯔꯦꯆꯔ ꯑꯁꯤ ꯐꯣꯇꯣꯁꯐꯤꯌꯔꯒꯤ ꯁꯔꯨꯛꯇꯅ ꯆꯥꯎꯔꯥꯛꯅ ꯗꯤꯒ꯭ꯔꯤ ꯀꯦꯜꯚꯤꯟ 5800ꯔꯣꯝ ꯑꯣꯏ꯫ ꯑꯗꯨꯒ ꯀꯣꯔꯒꯤ ꯁꯔꯨꯛꯇꯗꯤ ꯁꯥꯕꯒꯤ ꯆꯥꯡ ꯑꯁꯤ ꯃꯤꯂꯤꯌꯟ 15.7 ꯗꯤꯒ꯭ꯔꯤ ꯀꯦꯜꯚꯤꯟꯒꯤ ꯆꯥꯡꯁꯤ ꯌꯧꯅ ꯁꯥꯏꯀꯣ꯫ ꯏꯁ, ꯑꯗꯨꯗꯤ ꯌꯥꯝꯅ ꯁꯥꯕꯖꯥꯠꯅꯤꯀꯣ꯫ ꯑꯗꯨꯅꯅꯤꯅꯦ ꯅꯨꯃꯤꯠ ꯑꯁꯤ ꯑꯆꯧꯕ ꯃꯩꯕꯨꯜꯅꯤ ꯍꯥꯏꯔꯤꯕꯁꯦ꯫ ꯑꯗꯨꯒꯅꯦ, ꯅꯨꯃꯤꯠꯁꯦ ꯍꯥꯏꯗ꯭ꯔꯣꯖꯦꯟ ꯒ꯭ꯌꯥꯁꯅ ꯆꯥꯗ 70ꯒꯤ ꯁꯔꯨꯛ, ꯑꯗꯨꯒ ꯍꯦꯂꯤꯌꯝ ꯒ꯭ꯌꯥꯁꯅ ꯆꯥꯗ 27ꯀꯤ ꯁꯔꯨꯛ, ꯑꯗꯒꯤ ꯑꯇꯩ ꯑꯇꯣꯞꯄ ꯏꯂꯤꯃꯦꯟꯠꯁꯤꯡꯒ ꯄꯨꯜꯂꯒ ꯁꯦꯝꯕꯅꯤꯀꯣ꯫ ꯑꯣ, ꯀꯀꯥ, ꯁꯟꯁ꯭ꯄꯣꯠ ꯍꯥꯏꯕ ꯑꯃꯁꯨ ꯇꯥꯈ꯭ꯔꯦ꯫ ꯃꯁꯤꯅ ꯀꯔꯤꯅꯣ, ꯀꯀꯥ? ꯑꯣ, ꯁꯤꯅꯤꯗ꯫ ꯁꯟꯁ꯭ꯄꯣꯠ ꯍꯥꯏꯔꯤꯕꯁꯤ ꯅꯨꯃꯤꯠꯀꯤ ꯐꯣꯇꯣꯁꯐꯤꯌꯔꯒꯤ ꯁꯔꯨꯛꯇ ꯈꯔ ꯍꯦꯟꯅ ꯃꯝꯁꯤꯟꯅ ꯎꯕ, ꯁꯥꯕꯒꯤ ꯆꯥꯡ ꯈꯔ ꯍꯟꯊꯕ ꯃꯐꯝꯁꯤꯡ ꯑꯗꯨꯕꯨꯅꯤꯀꯣ꯫ ꯑꯣ, ꯍꯥꯏꯔꯤꯁꯤꯅꯗꯤ ꯅꯨꯃꯤꯠꯀꯤ ꯁꯔꯨꯛꯁꯤꯡꯁꯤꯁꯨ ꯁꯥꯕꯒꯤ ꯆꯥꯡ ꯃꯥꯟꯅꯗꯕ ꯑꯣꯏꯔꯦ꯫ ꯃꯐꯝ ꯈꯔꯗꯅ ꯈꯔ ꯍꯦꯟꯅ ꯁꯥꯕ, ꯈꯔꯗꯅ ꯑꯃꯨꯛ ꯈꯔ ꯍꯟꯊꯅ ꯁꯥꯕ ꯑꯣꯏꯔꯦ꯫ ꯁꯤꯅꯤ꯫ ꯁꯟꯁ꯭ꯄꯣꯠꯀꯤ ꯃꯐꯝꯁꯤꯡꯁꯤꯗ ꯁꯥꯕꯒꯤ ꯆꯥꯡ ꯑꯁꯤ ꯆꯥꯎꯔꯥꯛꯅ ꯗꯤꯒ꯭ꯔꯤ ꯀꯦꯜꯚꯤꯟ 3800ꯔꯣꯝ ꯑꯣꯏ꯫ 3800꯫ ꯍꯥꯏꯗꯤ ꯁꯤꯅꯤ, ꯐꯣꯇꯣꯁꯐꯤꯌꯔꯒꯤ ꯑꯇꯣꯞꯄ ꯃꯐꯝꯁꯤꯡꯗꯒꯤ ꯁꯥꯕꯒꯤ ꯆꯥꯡ ꯈꯔ ꯍꯟꯊꯩꯀꯣ꯫ ꯑꯗꯨꯒ ꯁꯟꯁ꯭ꯄꯣꯠꯀꯤ ꯃꯦꯒꯅꯦꯇꯤꯛ ꯐꯤꯜ ꯑꯁꯤꯅ ꯄ꯭ꯔꯤꯊꯤꯕꯤꯒꯤ ꯃꯦꯒꯅꯦꯇꯤꯛ ꯐꯤꯜꯗꯒꯤ ꯌꯥꯝ ꯍꯦꯟꯅ ꯀꯟꯕ ꯍꯦꯜꯂꯤ꯫ ꯑꯣ, ꯀꯀꯥ, ꯁꯟꯁ꯭ꯄꯣꯠꯁꯤꯡ ꯑꯁꯤ ꯑꯩꯈꯣꯏꯅ ꯃꯇꯝ ꯑꯃꯠꯇꯗ ꯀꯌꯥ ꯌꯥꯝꯅ ꯎꯕ ꯐꯪꯒꯅꯤ? ꯃꯁꯤ ꯑꯩꯈꯣꯏꯅ ꯀꯔꯤꯒꯨꯝꯕ ꯃꯇꯝꯗ ꯁꯟꯁ꯭ꯄꯣꯠꯁꯤꯡ ꯑꯁꯤ ꯃꯁꯤꯡ ꯌꯥꯝ ꯎꯕ ꯐꯪꯒꯅꯤ ꯀꯣ꯫ ꯑꯗꯨꯒ ꯀꯔꯤꯒꯨꯝꯕ ꯃꯇꯝꯗꯅꯅꯦ, ꯃꯁꯤꯡ ꯈꯔ ꯍꯟꯊꯅ ꯎꯒꯅꯤ꯫ ꯑꯗꯨꯒ ꯀꯔꯤꯒꯨꯝꯕ ꯀꯥꯟꯗꯁꯨꯅꯦ, ꯁꯨꯛꯎ ꯎꯗꯕꯁꯨ ꯌꯥꯎꯒꯅꯤ ꯃꯥꯁꯦ꯫ ꯏꯪ 1843ꯗ ꯖꯔꯃꯟ ꯀꯦꯃꯤꯁ ꯍꯦꯟꯔꯤꯛ ꯁ꯭ꯀꯥꯕꯦꯅ ꯆꯍꯤ 11 ꯈꯨꯗꯤꯡꯒꯤꯅꯦ, ꯁꯟꯁ꯭ꯄꯣꯠ ꯃꯁꯤꯡ ꯑꯁꯤ ꯍꯣꯡꯗꯣꯛ ꯍꯣꯡꯖꯤꯟ ꯇꯧꯏ ꯍꯥꯏꯅ ꯄꯨꯊꯣꯛꯈꯤ꯫ ꯗꯗꯥ, ꯍꯧꯖꯤꯛ ꯅꯨꯃꯤꯠ ꯑꯁꯦ ꯍꯥꯟꯅ ꯑꯣꯏꯔꯝꯕ ꯃꯑꯣꯡꯗꯒꯤ ꯍꯧꯖꯤꯛꯅ ꯍꯦꯟꯅ ꯂꯪꯕ ꯉꯥꯟꯕ ꯍꯦꯜꯂꯛꯂꯦ ꯍꯥꯏꯔꯤꯁꯤꯕꯨ ꯑꯆꯨꯝꯕ꯭ꯔꯥꯅꯦ? ꯆꯨꯝꯃꯤ, ꯆꯨꯝꯃꯤ꯫ ꯁꯟꯁ꯭ꯄꯣꯠ ꯑꯦꯛꯇꯤꯚꯤꯇꯤ ꯑꯁꯤ ꯍꯥꯟꯅ ꯂꯩꯔꯝꯕꯗꯒꯤ ꯍꯧꯖꯤꯛꯅ ꯁꯔꯨꯛ ꯑꯅꯤꯔꯣꯝ ꯍꯦꯟꯒꯠꯂꯦ ꯍꯥꯏꯔꯤꯌꯦ꯫ ꯃꯔꯝ ꯑꯁꯤꯅ ꯆꯍꯤ 100ꯔꯣꯝꯒꯤ ꯃꯃꯥꯡꯗ ꯑꯣꯏꯔꯝꯕ ꯅꯨꯃꯤꯠꯀꯤ ꯂꯪꯕꯒꯤ ꯆꯥꯡ ꯑꯗꯨꯗꯒꯤ ꯆꯥꯗ 0.1ꯔꯣꯝꯒꯤ ꯆꯥꯡ ꯍꯦꯟꯒꯠꯂꯦ ꯍꯥꯏꯅ ꯁꯥꯏꯟꯇꯤꯁꯁꯤꯡꯅ ꯂꯧꯅꯔꯤ꯫ ꯀꯀꯥ, ꯁꯣꯂꯔ ꯋꯤꯟ ꯍꯥꯏꯕ ꯑꯃꯁꯨ ꯊꯦꯡꯅꯈ꯭ꯔꯦ꯫ ꯃꯁꯤꯅ ꯀꯔꯤꯅꯣ? ꯁꯤꯅꯤꯗ ꯏꯃꯣꯕ꯫ ꯁꯣꯂꯔ ꯋꯤꯟ ꯍꯥꯏꯕꯁꯤ ꯅꯨꯃꯤꯠꯀꯤ ꯃꯄꯥꯟ ꯏꯊꯪ ꯊꯪꯕ ꯑꯦꯠꯃꯣꯁꯐꯤꯌꯔ, ꯀꯣꯔꯣꯅꯥ ꯍꯥꯏꯔꯤꯕꯁꯤꯗꯒꯤ ꯊꯥꯗꯣꯔꯛꯄ ꯆꯥꯔꯖ ꯄꯥꯔꯇꯤꯀꯜꯁꯤꯡ, ꯃꯔꯨꯑꯣꯏꯅ ꯏꯂꯦꯛꯇ꯭ꯔꯣꯟ, ꯑꯗꯒꯤ ꯄ꯭ꯔꯣꯇꯣꯟ, ꯑꯗꯒꯤ ꯑꯜꯐꯥ ꯄꯥꯔꯇꯤꯀꯜꯅꯆꯤꯡꯕꯁꯤꯡ ꯑꯁꯤꯕꯨꯅꯤꯀꯣ꯫ ꯑꯗꯣ ꯗꯗꯥ, ꯁꯟꯁ꯭ꯄꯣꯠ ꯑꯃꯗꯤ ꯁꯣꯂꯔ ꯋꯤꯟꯒ ꯄ꯭ꯔꯤꯊꯤꯕꯤ ꯑꯁꯤꯗ ꯒ꯭ꯂꯣꯕꯦꯜ ꯋꯥꯔꯃꯤꯡ ꯊꯣꯔꯛꯂꯤꯕ ꯑꯁꯤꯒ ꯃꯔꯤ ꯂꯩꯅꯕ꯭ꯔꯣ? ꯀ꯭ꯂꯥꯏꯃꯦꯠ ꯁꯥꯏꯟꯇꯤꯁ ꯑꯌꯥꯝꯕꯅꯅꯦ, ꯁꯟꯁ꯭ꯄꯣꯠ ꯑꯃꯗꯤ ꯁꯣꯂꯥꯔ ꯋꯤꯟꯅ ꯀ꯭ꯂꯥꯏꯃꯦꯠ ꯆꯦꯟꯖ ꯊꯣꯛꯍꯜꯂꯛꯄꯒꯤ ꯃꯔꯝ ꯑꯃꯁꯨ ꯑꯣꯏ ꯍꯥꯏꯕꯁꯤꯃꯗꯤ ꯌꯥꯅꯔꯕ ꯋꯥꯐꯝꯅꯤ꯫ ꯑꯗꯨꯕꯨ ꯍꯥꯏꯔꯤꯕ ꯅꯦꯆꯔꯦꯜ ꯄ꯭ꯔꯣꯁꯦꯁꯅ ꯃꯔꯝ ꯑꯣꯏꯔꯒ ꯊꯣꯛꯍꯜꯂꯛꯄ ꯀ꯭ꯂꯥꯏꯃꯦꯠ ꯆꯦꯟꯖ ꯑꯁꯤꯗꯤ ꯆꯥꯡ ꯌꯥꯝ ꯅꯦꯝꯃꯤ꯫ ꯑꯩꯈꯣꯏ ꯃꯤꯑꯣꯏꯕꯒꯤ ꯊꯕꯛ ꯊꯧꯔꯝꯁꯤꯡꯗꯒꯤ ꯑꯣꯏꯍꯜꯂꯛꯄ ꯀ꯭ꯂꯥꯏꯃꯦꯠ ꯆꯦꯟꯖꯀꯤ ꯆꯥꯡꯁꯤꯗꯤ ꯌꯥꯝ ꯋꯥꯡꯉꯤ꯫ ꯑꯣ꯫ ꯍꯩꯃꯥ, ꯑꯁ, ꯅꯨꯃꯤꯠꯁꯤꯗꯤ ꯇꯥꯁꯤꯟꯈ꯭ꯔꯦꯗꯅ꯫ ꯑꯩꯈꯣꯏꯗꯤ ꯋꯥꯔꯤ ꯅꯨꯡꯉꯥꯏꯉꯩꯗ ꯃꯝꯕꯒꯁꯦ ꯑꯃꯠꯇ ꯈꯪꯍꯧꯗ꯭ꯔꯦ꯫ ꯄꯨꯡꯃꯝ ꯃꯝꯃꯦ ꯇꯧꯔꯤꯁꯦ꯫ ꯀꯀꯥ, ꯊꯦꯡꯉꯦ, ꯍꯜꯂꯁꯦ꯫ ꯊꯕꯥꯁꯦ ꯃꯌꯨꯝ ꯐꯥꯎꯕ ꯊꯤꯟꯕꯤꯔꯨꯁꯤ꯫ ꯊꯤꯟꯕꯤꯔꯨꯁꯤ, ꯊꯤꯟꯕꯤꯔꯨꯁꯤ꯫ ꯏꯍꯦ, ꯅꯤꯡꯁꯤꯡꯉꯤꯉꯩꯗ ꯑꯩ ꯍꯥꯏꯍꯧꯔꯒꯦꯁꯦ, ꯊꯕꯥ꯫ ꯀꯩ ꯍꯥꯏꯒꯦ? ꯍꯌꯦꯡꯗꯤ ꯑꯩꯈꯣꯏꯗ ꯉꯟꯇꯥ ꯂꯥꯛꯀꯗꯧꯕꯅꯤꯀꯣ꯫ ꯀꯩ ꯂꯩꯒꯦ, ꯗꯗꯥ? ꯑꯦꯔꯥ, ꯅꯈꯣꯏ ꯕꯕꯥꯅꯦ, ꯑꯗꯒꯤ ꯑꯩꯈꯣꯏ ꯄꯨꯟꯅ ꯆꯥꯛ ꯑꯝꯇ ꯆꯥꯃꯤꯟꯅꯁꯦꯗꯅ ꯍꯌꯦꯡꯁꯦ ꯆꯥ ꯑꯃ ꯏꯇꯩꯃꯅ ꯁꯤꯟꯕꯅꯤ꯫ ꯅꯣꯏ ꯕꯕꯥꯗꯁꯨ ꯏꯇꯩꯃꯅ ꯍꯥꯏꯈ꯭ꯔꯕꯅꯤꯀꯣ꯫ ꯏꯁ, ꯐꯔꯦꯗ, ꯍꯌꯦꯡꯗꯤ ꯏꯟꯁꯥꯡꯁꯨ ꯍꯥꯎꯔꯅꯤ꯫ ꯑꯁ, ꯃꯌꯥꯝ ꯄꯨꯂꯞ ꯄꯨꯜꯂꯤꯉꯩꯗ ꯑꯩꯅ ꯈꯪꯅꯤꯡꯕ ꯈꯨꯗꯤꯡꯃꯛ ꯂꯣꯏꯅ ꯍꯪꯍꯧꯔꯒꯦ꯫ ꯍꯣꯏꯅꯦ, ꯍꯣꯏꯅꯦ꯫ ꯍꯣꯏ, ꯍꯌꯦꯡ ꯑꯃꯨꯛ ꯑꯩꯈꯣꯏꯅ ꯈꯪꯅꯤꯡꯂꯤꯕꯁꯤꯡ ꯑꯗꯣ ꯑꯃꯨꯛ ꯍꯪꯉꯁꯦ꯫ ꯉꯁꯤꯒꯤꯗꯤ ꯍꯜꯂꯁꯦ꯫ ꯊꯦꯡꯉꯦ, ꯆꯠꯂꯁꯤ ꯂꯥꯛꯑꯣ꯫ ꯂꯥꯛꯑꯣ, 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 ꯆꯠꯁꯤ ꯂꯥꯛꯑꯣ, ꯆꯠꯁꯤ ꯂꯥꯛꯑꯣ꯫ ꯍꯣꯏ, ꯆꯠꯂꯁꯤ꯫ ꯑꯁ, ꯄꯨꯡꯗꯤ 10 ꯇꯥꯁꯤꯟꯈ꯭ꯔꯦ꯫ ꯆꯥꯛꯁꯨ ꯉꯁꯥꯏꯅ ꯂꯣꯏꯔꯕꯅꯦꯕ꯫ ꯃꯤꯅ ꯈꯔ ꯉꯟꯅ ꯂꯥꯛꯎꯀꯣꯅ ꯍꯥꯏꯈꯤꯕꯅꯦ꯫ ꯍꯧꯖꯤꯛ ꯐꯥꯎꯕ ꯂꯥꯛꯇꯦꯅꯦ ꯃꯣꯏ ꯃꯄꯥꯝꯆꯥꯗꯨꯕꯨ꯫ ꯀꯔꯤ ꯑꯃꯨꯛ ꯇꯧꯗꯅ ꯂꯩꯔꯖꯥꯠꯅꯣ? ꯑꯩꯕꯨ ꯐꯣꯟ ꯇꯧꯔꯒ, ꯉꯥꯏꯍꯥꯛ ꯉꯥꯏꯈꯤꯒꯦꯗ꯫ ꯈꯔ ꯉꯟꯅ ꯂꯥꯛꯇꯨꯅ ꯆꯥꯛ ꯏꯁꯤꯡ ꯊꯣꯡꯕ ꯌꯥꯎꯔꯨ ꯂꯥꯛꯑꯣꯅ ꯍꯥꯏꯈꯤꯕꯅꯤ꯫ ꯆꯥꯛ ꯊꯣꯡꯕꯁꯨ ꯂꯣꯏꯔꯦ꯫ ꯍꯧꯖꯤꯛ ꯐꯥꯎ ꯂꯥꯛꯇꯦ, ꯀꯩꯗꯧꯔꯕꯖꯥꯠꯅꯣ? ꯑꯩꯕꯨ ꯐꯣꯟ ꯇꯧꯁꯤꯔꯅꯦ? ꯀꯩꯅꯣ, ꯏꯇꯩꯃꯒ ꯑꯩꯈꯣꯏ ꯏꯃꯣꯕꯒꯅ ꯈꯨꯠꯇ ꯐꯣꯟ ꯑꯃꯃꯝꯒ ꯄꯥꯏꯔꯒ ꯃꯨꯔꯨꯝ ꯃꯨꯔꯨꯝ ꯁꯣꯜꯂ ꯂꯩꯔꯝꯃꯤꯗꯨꯕꯣ? ꯑꯣ, ꯅꯣꯏ ꯁꯥꯔ ꯌꯥꯏꯈꯣꯝꯕꯗꯣ ꯑꯁꯨꯛ ꯊꯦꯡꯉ ꯐꯥꯎꯕ ꯂꯥꯛꯇ꯭ꯔꯦ꯫ ꯐꯣꯟ ꯇꯧꯁꯤꯔꯥꯗꯅ ꯇꯧꯔꯝꯃꯤꯅꯦ꯫ ꯀꯀꯥ, ꯑꯩꯁꯨ ꯊꯕꯥꯗꯣ ꯂꯥꯛꯃꯟꯗ꯭ꯔꯦ, ꯀꯩꯗꯧꯔꯕꯖꯥꯠꯅꯣꯅ ꯈꯜꯂꯝꯃꯤꯕ꯫ ꯐꯣꯟ ꯇꯧꯔꯒ ꯍꯪꯁꯤꯔꯥꯅ ꯈꯜꯂꯝꯃꯤꯅꯦ, ꯀꯀꯥ꯫ ꯑꯣ, ꯑꯩꯈꯣꯏ ꯁꯥꯔꯒꯅꯦ, ꯊꯕꯥꯒꯗꯣ ꯂꯥꯛꯑꯁꯨ ꯄꯨꯟꯅ ꯂꯥꯛꯃꯤꯟꯅꯗꯣꯏꯕ, ꯈꯪꯉꯕ? ꯂꯥꯛꯇ꯭ꯔꯦꯗꯅ ꯑꯗꯨꯝ ꯄꯨꯟꯅ ꯂꯥꯛꯃꯤꯟꯅꯔꯣꯏꯗꯣꯏꯕ꯫ ꯍꯣꯏꯃ, ꯀꯩꯅꯣ ꯅꯪ ꯍꯥꯏꯗꯨꯕꯣ? ꯅꯠꯇꯦ, ꯅꯪꯉꯣꯟꯗ ꯂꯥꯛꯑꯔꯣꯏꯒꯥꯅ ꯍꯥꯏꯔꯛꯑꯕ꯭ꯔꯣ? ꯍꯥꯏꯔꯛꯇꯦꯗ, ꯍꯥꯏꯔꯛꯇꯦꯗ, ꯑꯗꯨꯒꯤ ꯋꯥ ꯅꯠꯇꯦꯗ꯫ ꯍꯥꯏꯅꯔꯤꯉꯩꯗ ꯑꯩꯈꯣꯏ ꯁꯥꯔ ꯍꯣꯏꯗꯤ ꯂꯥꯛꯄꯨ ꯂꯥꯛꯑꯦꯅꯦ꯫ ꯇꯣ, ꯑꯥꯗ ꯒꯥꯔꯤ ꯊꯧꯖꯤꯜꯂꯛꯏꯁꯦ ꯌꯦꯡꯉꯣ꯫ ꯃꯦꯝꯊꯣꯏ, ꯈꯔ ꯊꯦꯡꯗꯣꯛꯈ꯭ꯔꯦꯍꯦ꯫ ꯋꯥꯔꯧꯕ ꯌꯥꯗꯦꯀꯣ꯫ ꯉꯟꯇꯥ ꯂꯥꯛꯆꯒꯦ ꯇꯧꯕꯅꯤ, ꯑꯗꯨꯗ ꯌꯨꯝꯗ ꯃꯤ ꯑꯃ ꯍꯦꯛ ꯂꯥꯛꯁꯤꯟꯕꯗꯨꯗ ꯐꯔꯛ ꯈꯔ ꯇꯥꯊꯣꯛꯈ꯭ꯔꯦ꯫ ꯑꯩꯗꯤ ꯂꯥꯛꯄꯨ ꯂꯥꯛꯄꯤꯔꯔꯣꯏꯗ꯭ꯔꯥ ꯍꯥꯏꯗꯨꯅ ꯄꯥꯈꯠꯂꯨꯔꯦ꯫ ꯍꯦꯛꯇ ꯆꯪꯕꯤꯔꯛꯑꯣ, ꯃꯅꯨꯡꯗ ꯑꯣꯏꯅ ꯐꯝꯃꯨꯔꯁꯤ꯫ ꯊꯕꯥ, ꯏꯃꯥ꯫ ꯆꯪꯉꯁꯤ ꯂꯥꯛꯑꯣ꯫ ꯍꯣꯏ, ꯏꯃꯥ꯫ ꯉꯟꯇꯥ ꯂꯥꯛꯇꯨꯅ ꯆꯥꯛ ꯊꯣꯡꯕ ꯌꯥꯎꯖꯒꯦꯅ ꯈꯟꯖꯔꯝꯕꯅꯦꯕ꯫ ꯕꯕꯥ ꯉꯥꯏꯔꯤꯉꯩꯗ ꯍꯦꯛꯇ ꯊꯦꯡꯗꯣꯛꯈꯤꯕ꯫ ꯏꯃꯥꯅ ꯆꯥꯛꯇꯤ ꯉꯟꯇꯥꯅ ꯊꯣꯡꯕ ꯂꯣꯏꯔꯕꯅꯦ꯫ ꯌꯥꯏꯈꯣꯝꯕ, ꯉꯥꯏꯍꯥꯛꯇꯪ ꯁꯣꯐꯥꯁꯤꯗ ꯐꯝꯈꯤꯁꯤꯀꯣ꯫ ꯋꯥꯔꯤ ꯉꯥꯏꯍꯥꯛ ꯁꯥꯈꯤꯁꯤ꯫ ꯌꯥꯏꯗ, ꯌꯥꯏꯗ꯫ ꯁꯥꯔ, ꯀꯟꯐꯔꯦꯟꯁ ꯑꯃ ꯇꯧꯁꯤ ꯍꯥꯏꯅꯕꯗꯨ ꯃꯇꯝ ꯍꯦꯛꯇ ꯂꯦꯞꯁꯤꯜꯂꯁꯤ꯫ ꯌꯥꯔꯦꯅꯦ꯫ ꯑꯗꯨꯒ ꯇꯣꯄꯤꯛꯅ Influences of Orbital Variation of Climate Change ꯍꯥꯏꯅ ꯊꯣꯜꯂꯁꯤ꯫ ꯃꯁꯤ ꯌꯥꯒꯗ꯭ꯔꯥ, ꯁꯥꯔ? ꯌꯥꯝꯅ ꯐꯖꯔꯦꯅꯦ꯫ ꯑꯗꯨꯃꯥꯏꯅ ꯍꯦꯛꯇ ꯊꯣꯜꯂꯁꯤ꯫ ꯑꯗꯣ ꯃꯦꯝꯊꯣꯏ, ꯅꯪꯅ ꯀꯔꯤ ꯈꯜꯂꯤꯕ? ꯌꯥꯅꯤꯡꯕ ꯌꯥꯅꯤꯡꯗꯕ ꯅꯪꯒꯤ ꯃꯣꯠꯁꯨ ꯈꯔ ꯄꯤꯌꯨꯗꯅ꯫ ꯇꯣꯄꯤꯛꯇꯨꯕꯨꯗꯤ ꯌꯥꯝ ꯐꯖꯔꯦ꯫ ꯑꯗꯨꯝ ꯍꯥꯏꯅ ꯍꯦꯛꯇ ꯊꯣꯜꯂꯁꯤꯗ꯫ ꯍꯣꯏꯅꯦ, ꯐꯔꯦꯅꯦ꯫ ꯑꯩꯈꯣꯏꯒꯤ ꯃꯥꯂꯦꯝ ꯄ꯭ꯔꯤꯊꯤꯕꯤ ꯑꯁꯤꯗ ꯒ꯭ꯂꯣꯕꯦꯜ ꯋꯥꯔꯃꯤꯡ, ꯀ꯭ꯂꯥꯏꯃꯦꯠ ꯆꯦꯟꯖ ꯊꯣꯛꯍꯜꯂꯛꯂꯤꯕ ꯑꯁꯤꯗꯤ ꯃꯤꯁꯤꯡ ꯈꯪꯍꯦꯟ ꯍꯦꯟꯒꯠꯂꯛꯄ, ꯏꯟꯗꯁꯇ꯭ꯔꯤꯌꯦꯜ ꯔꯤꯚꯣꯂꯨꯁꯟ ꯂꯥꯛꯄꯅ ꯃꯔꯝ ꯑꯣꯏꯔꯒ ꯐꯣꯁꯤꯜ ꯐ꯭ꯌꯨꯋꯦꯜ ꯀꯥ ꯍꯦꯟꯅ ꯁꯤꯖꯤꯟꯅꯔꯛꯄ, ꯎꯃꯪ ꯋꯥꯃꯪ ꯀꯥ ꯍꯦꯟꯅ ꯀꯣꯛꯊꯣꯔꯛꯄ, ꯃꯔꯝ ꯃꯌꯥꯝꯁꯤꯗꯒꯤ ꯑꯣꯏꯔꯛꯄꯅꯤ꯫ ꯆꯨꯝꯃꯦ, ꯑꯗꯨꯕꯨꯗꯤ꯫ ꯁꯣꯂꯥꯔ ꯁꯤꯁꯇꯦꯝꯒꯤ ꯈꯣꯡꯆꯠ ꯈꯔ ꯍꯣꯡꯗꯣꯛ ꯍꯣꯡꯖꯤꯟ, ꯑꯣꯔꯕꯤꯇꯦꯜ ꯚꯦꯔꯤꯑꯦꯁꯟꯅ ꯃꯔꯝ ꯑꯣꯏꯔꯒ ꯀ꯭ꯂꯥꯏꯃꯦꯠ ꯆꯦꯟꯖ ꯊꯣꯛꯍꯜꯂꯛꯄꯒꯤ ꯆꯥꯡ ꯑꯁꯤꯗꯤ ꯌꯥꯝꯅ ꯅꯦꯝꯃꯤ꯫ ꯅꯦꯆꯔꯦꯜ ꯄ꯭ꯔꯣꯁꯦꯁꯅꯤ꯫ ꯍꯣꯏ, ꯑꯆꯨꯝꯕꯅꯤ, ꯁꯥꯔ꯫ ꯏꯃꯥ, ꯆꯥ ꯍꯥꯟꯅ ꯆꯥꯊꯣꯛꯈꯤꯁꯦ, ꯑꯗꯨꯒ ꯑꯃꯨꯛ ꯃꯈꯥ ꯇꯥꯅ ꯈꯟꯅꯔꯁꯦ꯫ ꯍꯣꯏꯗ, ꯄꯨꯛꯁꯦ ꯒꯨꯔꯨ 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 ꯈꯣꯡꯉꯦꯕ, ꯆꯥꯛ ꯂꯥꯝꯕꯅ꯫ ꯆꯥꯛ ꯆꯥꯊꯣꯛꯅꯕ ꯇꯧꯔꯁꯤꯕ꯫ ꯑꯗꯨꯅ ꯐꯔꯗ꯭ꯔꯥ?